ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯋꯥꯁꯛ ꯍꯥꯏꯔꯤꯕ ꯋꯥꯔꯤ ꯑꯁꯤꯒꯤ ꯑꯍꯨꯝꯁꯨꯕ ꯑꯃꯗꯤ ꯑꯔꯣꯏꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯁꯨꯝꯅ ꯅꯣꯡꯁꯨ ꯉꯥꯜꯂꯛꯇꯨꯅ ꯊꯣꯏꯕꯤꯗꯣ ꯑꯌꯨꯛ ꯌꯦꯟꯗꯥ ꯑꯉꯟꯕꯗꯨꯗ ꯍꯧꯒꯠꯇꯨꯅ ꯊꯕꯛ ꯁꯠ ꯁꯠ ꯂꯣꯏꯁꯤꯜꯂꯤ꯫ ꯆꯥꯛ ꯊꯣꯡꯕ ꯂꯣꯏꯔꯗꯨꯅ ꯃꯥꯁꯨ ꯍꯣꯁꯄꯤꯇꯥꯜꯗ ꯆꯠꯂꯨꯒꯦ ꯍꯥꯏꯗꯨꯅ ꯃꯐꯤ ꯂꯣꯏꯁꯤꯜꯂꯤꯉꯩꯗ ꯃꯅꯦꯝꯄꯣꯛ ꯀꯕꯣꯛꯂꯩ ꯑꯗꯣ ꯃꯌꯨꯝꯗ ꯍꯜꯂꯛꯂꯤ꯫ ꯀꯕꯣꯛꯂꯩ ꯃꯌꯨꯝ ꯍꯦꯛ ꯌꯧꯔꯛꯄꯒ ꯊꯣꯏꯕꯤꯁꯨ ꯆꯠꯅꯕ ꯃꯈꯥ ꯀꯨꯝꯂꯛꯄꯗꯗꯤ ꯀꯕꯣꯛꯂꯩꯅ, "ꯅꯪꯗꯤ ꯀꯔꯥꯏ ꯆꯠꯇꯣꯏꯕ?" ꯍꯥꯏꯗꯨꯅ ꯍꯪꯉꯛꯏ꯫ ꯊꯣꯏꯕꯤꯅ, "ꯏꯃꯥ, ꯑꯩ ꯍꯣꯁꯄꯤꯇꯥꯜꯗ ꯏꯃꯥ ꯍꯣꯏꯒꯤ ꯆꯥꯛ ꯊꯤꯜꯂꯨꯒꯦꯗꯅ ꯇꯧꯔꯝꯂꯤꯕꯅꯤ꯫ ꯏꯃꯥꯁꯨ ꯂꯥꯛꯂꯦꯗꯅ꯫" ꯀꯕꯣꯛꯂꯩ ꯊꯣꯏꯕꯤꯒꯤ ꯋꯥꯗꯨ ꯇꯥꯕꯗ, "ꯀꯔꯤꯒꯤ? ꯆꯥꯛ ꯅꯪꯅ ꯊꯣꯡꯕ, ꯅꯪꯅ ꯊꯤꯜꯂꯛꯄ ꯆꯥꯛꯀ ꯑꯃꯠꯇ ꯏꯆꯥ ꯑꯅꯥꯕꯗꯨꯗ ꯄꯤꯖꯕ ꯌꯥꯕ ꯅꯠꯇꯦ꯫ ꯆꯪꯈ꯭ꯔꯣ ꯆꯠꯂꯣ, ꯅꯁꯛꯇꯨ ꯌꯦꯡꯅꯤꯡꯗꯦ" ꯍꯥꯏꯅ ꯇꯊꯤ ꯇꯊꯤ ꯆꯩꯕꯤꯔꯛꯏ꯫ ꯊꯣꯏꯕꯤ ꯍꯔꯥꯎ ꯍꯔꯥꯎꯅ ꯆꯠꯀꯅꯤ ꯊꯣꯛꯂꯛꯄꯗꯨ ꯃꯅꯦꯝꯒꯤ ꯋꯥꯗꯨ ꯇꯥꯕꯗ ꯃꯊ꯭ꯋꯥꯏ ꯅꯨꯡꯉꯥꯏꯇ꯭ꯔꯗꯨꯅ ꯀꯞꯂꯒ ꯃꯍꯥꯛꯀꯤ ꯀꯥ ꯑꯗꯣꯝꯗ ꯑꯃꯨꯛ ꯆꯦꯟꯈꯠꯈ꯭ꯔꯦ꯫ ꯀꯕꯣꯛꯂꯩ ꯆꯥꯛ ꯑꯃꯨꯛ ꯅꯧꯅ ꯊꯣꯡꯗꯨꯅ ꯃꯥꯁꯨ ꯑꯃꯨꯛ ꯍꯣꯁꯄꯤꯇꯥꯜꯗ ꯆꯠꯈ꯭ꯔꯦ꯫ ꯊꯣꯏꯕꯤꯗꯒ ꯆꯠꯀꯦꯒ ꯍꯥꯏꯔꯝꯗꯕꯤ ꯑꯗꯨꯃꯛ ꯊꯣꯛꯈ꯭ꯔꯤꯕꯅꯤ꯫ ꯊꯣꯏꯕꯤ ꯃꯅꯦꯝꯅ ꯆꯠꯈꯤꯕꯗꯣ ꯃꯥꯒꯤ ꯀꯥꯒꯤ ꯊꯣꯡꯅꯥꯎꯗꯨꯗꯒꯤ ꯌꯦꯡꯉꯤ꯫ ꯑꯗꯨꯒ ꯃꯍꯥꯛꯁꯨ ꯃꯅꯦꯝꯅ ꯌꯥꯗ꯭ꯔꯕꯁꯨ ꯍꯣꯁꯄꯤꯇꯥꯜꯗ ꯆꯠꯂꯨꯒꯦ ꯍꯥꯏꯗꯅ ꯌꯨꯝꯗꯣ ꯁꯣ ꯂꯣꯟꯁꯤꯜꯂꯝꯂꯒ ꯊꯣꯛꯂꯛꯏ꯫ ꯃꯅꯦꯝ ꯀꯕꯣꯛꯂꯩꯅ ꯍꯣꯁꯄꯤꯇꯥꯜ ꯌꯧꯔꯗꯨꯅ ꯆꯪꯈꯤꯕꯒ ꯊꯣꯏꯕꯤꯁꯨ ꯇꯞꯅ ꯇꯞꯅ ꯍꯣꯁꯄꯤꯇꯥꯜꯒꯤ ꯒꯦꯠꯇꯨꯗ ꯆꯪꯉꯛꯂꯤ꯫ ꯀꯕꯣꯛꯂꯩ ꯃꯆꯥꯒꯤ ꯃꯅꯥꯛ ꯌꯧꯔꯗꯨꯅ ꯆꯥꯛ ꯄꯤꯖꯅꯕ ꯇꯧꯔꯤ꯫ ꯌꯣꯍꯦꯟꯕ ꯉꯔꯥꯡꯗꯒꯤ ꯀꯥꯎꯔꯨꯔꯕ ꯃꯥꯒꯤ ꯅꯨꯄꯤ ꯊꯣꯏꯕꯤꯗꯣ ꯅꯤꯡꯁꯤꯡꯂꯛꯇꯨꯅ ꯃꯃꯥꯗ ꯍꯪꯉꯤ, "ꯏꯃꯥ, ꯊꯣꯏꯕꯤꯗꯤ ꯂꯥꯛꯇ꯭ꯔꯣ?" ꯊꯣꯏꯕꯤꯁꯨ ꯃꯈꯣꯏꯅ ꯂꯩꯔꯤꯕ ꯀꯥꯗꯨꯒꯤ ꯊꯣꯡꯖꯤꯜ ꯌꯧꯁꯤꯜꯂꯛꯂꯕꯅꯤ꯫ ꯃꯄꯨꯔꯣꯏꯕ ꯌꯣꯍꯦꯟꯕꯅ ꯃꯥ ꯍꯪꯂꯤꯕꯗꯨ ꯍꯦꯛ ꯇꯥꯔꯗꯨꯅ ꯀꯥꯗꯨꯗ ꯈꯣꯡ ꯊꯥꯡꯖꯤꯟꯒꯦ ꯇꯧꯕꯒ ꯃꯅꯦꯝ ꯀꯕꯣꯛꯂꯩꯅ ꯁꯠ ꯈꯨꯝꯃꯛꯏ, "ꯊꯣꯏꯕꯤꯗꯤ ꯅꯪ ꯅꯥꯕꯒ ꯀꯔꯤꯁꯨ ꯈꯟꯕ ꯅꯠꯇꯦꯗ꯫ ꯅꯨꯄꯥ ꯆꯥꯕꯤꯅꯤ꯫ ꯅꯪ ꯁꯤꯈ꯭ꯔꯕꯁꯨ ꯃꯥꯗꯤ ꯅꯤꯄꯥ ꯑꯃꯗ ꯑꯃꯨꯛ ꯃꯌꯨꯝ ꯄꯥꯜꯂꯒ ꯑꯃꯃꯨꯛ ꯆꯥꯗꯣꯏꯅꯤ꯫ ꯅꯪ ꯅꯥꯕ ꯀꯥꯁꯤ ꯀꯔꯤꯁꯨ ꯈꯟꯕꯤꯕ ꯅꯠꯇꯦ ꯏꯕꯨꯡꯉꯣ꯫ ꯃꯥꯒꯤ ꯊꯕꯛꯇꯨꯅ ꯍꯦꯟꯅ ꯂꯨꯏꯅ ꯊꯕꯛ ꯆꯠꯍꯧꯕꯅꯤ" ꯍꯥꯏꯅ ꯍꯥꯏꯔꯛꯄꯗꯨꯗ ꯊꯣꯏꯕꯤ ꯀꯥꯗꯨꯗ ꯃꯈꯣꯡ ꯊꯥꯡꯖꯤꯟꯕ ꯉꯝꯗꯅ ꯂꯦꯞꯇꯨꯅ ꯂꯩꯈ꯭ꯔꯦ꯫ ꯌꯣꯍꯦꯟꯕꯅ ꯑꯃꯨꯛ ꯃꯈꯥ ꯇꯥꯔꯛꯏ, "ꯏꯃꯥꯅ ꯍꯥꯏꯁꯨ ꯍꯥꯏꯕꯅꯤ, ꯏꯃꯥ, ꯑꯩꯁꯤ ꯗꯥꯎ ꯏꯌꯥ ꯌꯥꯗꯕꯒꯨꯝ ꯇꯧꯏ ꯍꯟꯗꯛꯁꯤ꯫ ꯏꯃꯥꯅ ꯍꯥꯏꯕꯗꯨ ꯆꯨꯝꯂꯗ꯭ꯔꯥ ꯈꯪꯗ꯭ꯔꯦꯗ" ꯍꯥꯏꯔꯛꯂꯤ꯫ ꯃꯄꯨꯔꯣꯏꯕ ꯌꯣꯍꯦꯟꯕꯒꯤ ꯋꯥꯗꯨ ꯇꯥꯕꯗ ꯊꯣꯏꯕꯤꯗꯣ ꯑꯁꯥ ꯄꯨꯝꯕ ꯀꯥꯏꯈ꯭ꯔꯦ꯫ ꯃꯥꯂꯦꯝꯒꯤ ꯄꯣꯠꯂꯨꯝ ꯄꯨꯝꯕ ꯃꯀꯣꯛꯇ ꯍꯥꯄꯛꯄꯒꯨꯝꯅ ꯃꯈꯣꯡꯗꯣ ꯈꯪꯂꯨꯝ ꯍꯦꯛ ꯂꯨꯝꯊꯔꯛꯏ꯫ ꯃꯆꯥꯅꯨꯄꯥꯒꯤ ꯍꯣꯡꯂꯛꯂꯤꯕ ꯃꯑꯣꯡꯗꯨꯗ ꯃꯃꯥ ꯀꯕꯣꯛꯂꯩꯗꯤ ꯃꯥꯒꯤ ꯄꯣꯠꯇꯣ ꯄꯥꯜꯂꯦ ꯈꯟꯗꯨꯅ ꯌꯥꯝꯅ ꯍꯔꯥꯎꯖꯩ꯫ ꯑꯗꯨꯕꯨ ꯂꯣꯠꯁꯤꯟꯗꯨꯅ ꯋꯥꯈꯜ ꯌꯥꯝꯅ ꯋꯥꯕꯤ ꯁꯥꯗꯨꯅ ꯍꯥꯏꯔꯛꯏ, "ꯑꯩꯅ ꯍꯥꯏꯗ꯭ꯔꯣ, ꯅꯨꯄꯥ ꯆꯥꯕꯤꯅꯤ, ꯏꯆꯥꯁꯤ ꯃꯥꯅ ꯆꯥꯗꯣꯏ ꯇꯧꯔꯤ꯫ ꯑꯐꯕ ꯅꯨꯄꯤ ꯅꯠꯇꯦꯗꯅ꯫ ꯍꯧꯖꯤꯛꯇ ꯑꯩꯅ ꯍꯥꯏꯈꯤꯕꯗꯣ ꯅꯪꯁꯨ ꯗꯁꯥ ꯇꯥꯔꯀꯥꯟꯗ ꯈꯪꯂꯛꯂꯤ ꯅꯠꯇ꯭ꯔꯥ? ꯏꯃꯥꯅ ꯍꯥꯏꯕ ꯋꯥꯁꯤ ꯇꯥꯎꯅꯦꯍꯦ, ꯇꯥꯎ ꯍꯥꯏꯕ꯫ ꯅꯣꯏꯅ ꯌꯥꯗꯦ, ꯑꯗꯨꯒꯤꯅꯤ ꯅꯪꯅ ꯉꯁꯤ ꯅꯀꯣꯛ ꯀꯥꯏꯔꯤꯕꯗꯣ꯫" ꯊꯣꯏꯕꯤ ꯃꯈꯣꯏꯒꯤ ꯋꯥꯔꯤꯗꯨ ꯇꯥꯗꯨꯅ ꯂꯩꯕ ꯉꯝꯗ ꯃꯐꯝꯗꯨꯗꯒꯤ ꯆꯦꯟꯈ꯭ꯔꯦ꯫ ꯊꯣꯏꯕꯤꯅ ꯆꯦꯟꯈꯤꯕꯗꯣ ꯃꯀꯨꯕꯣꯛ ꯕꯁꯟꯇꯅ ꯍꯤꯗꯥꯛ ꯂꯩꯔꯨꯕ ꯍꯜꯂꯛꯄꯗꯨ ꯎꯍꯧꯏ꯫ ꯑꯗꯨꯕꯨ ꯀꯧꯕꯗꯤ ꯅꯪꯍꯧꯗ꯭ꯔꯦ꯫ ꯊꯣꯏꯕꯤ ꯃꯊꯃꯣꯏ ꯌꯥꯝꯅ ꯀꯥꯏꯅ ꯑꯁꯨꯝ ꯀꯞꯇꯨꯅ ꯃꯈꯣꯡꯅ ꯂꯥꯛꯂꯤ꯫ ꯃꯍꯥꯛ ꯀꯔꯥꯏꯗ ꯆꯠꯀꯅꯤ ꯈꯪꯗ꯭ꯔꯦ꯫ ꯃꯐꯝ ꯃꯔꯥꯡ ꯈꯪꯗ ꯑꯁꯨꯝ ꯂꯦꯞꯄ ꯂꯩꯇꯅ ꯆꯠꯂꯤ꯫ ꯁꯣꯝꯗꯅ ꯃꯄꯥ ꯕꯁꯟꯇꯁꯨ ꯃꯆꯥꯅ ꯂꯩꯔꯤꯕ ꯀꯥꯗꯨ ꯌꯧꯁꯤꯜꯂꯛꯇꯨꯅ ꯆꯪꯂꯛꯄꯗ ꯃꯥꯒꯤ ꯅꯨꯄꯤ ꯀꯕꯣꯛꯂꯩꯁꯨ ꯂꯩꯔꯝꯃꯤ꯫ ꯕꯁꯟꯇꯅ ꯃꯥꯒꯤ ꯅꯨꯄꯤꯗ, "ꯍꯩꯃꯥ, ꯅꯪꯁꯨ ꯂꯥꯛꯂꯕ꯭ꯔꯣ? ꯅꯃꯧ ꯅꯨꯄꯤꯗꯨꯅ ꯆꯠꯈ꯭ꯔꯤꯕꯗꯨꯅ ꯀꯗꯥꯏꯗꯅꯣ? ꯀꯧꯕꯒ ꯅꯪꯍꯧꯗ꯭ꯔꯦꯅꯦ꯫" ꯀꯕꯣꯛꯂꯩ ꯃꯥꯒꯤ ꯅꯨꯄꯥꯒꯤ ꯋꯥꯗꯨ ꯇꯥꯕꯗ, "ꯀꯔꯤ? ꯀꯥꯏꯗꯒꯤ ꯊꯣꯏꯕꯤꯅꯣ? ꯃꯥꯗꯤ ꯌꯨꯝꯗ ꯊꯕꯛ ꯆꯠꯇꯣꯏ ꯇꯧꯍꯧꯕꯅꯦ꯫" ꯕꯁꯟꯇꯅ, "ꯀꯔꯤꯅꯣꯗ ꯃꯃꯥ? ꯅꯃꯧ ꯅꯨꯄꯤꯅꯤꯗ ꯑꯩꯅ ꯍꯧꯖꯤꯛ ꯎꯔꯝꯕꯗꯣ꯫ ꯅꯪꯒ ꯂꯥꯛꯃꯤꯟꯅꯔꯤ ꯅꯠꯇ꯭ꯔꯣ?" ꯀꯕꯣꯛꯂꯩꯅ, "ꯃꯣꯏ ꯄꯥꯕꯨꯡ, ꯍꯧꯖꯤꯛꯄꯨ ꯐꯥꯒꯤ ꯇꯧꯕ ꯃꯇꯝꯂꯣ? ꯑꯩ ꯏꯇꯣꯝꯇꯅꯤ ꯂꯥꯛꯂꯤꯕꯁꯤ꯫ ꯃꯥꯗꯤ ꯅꯆꯥꯅꯤꯄꯥ ꯅꯥꯔꯤꯕ ꯀꯥꯁꯦ ꯀꯩꯝ ꯈꯟꯗ ꯃꯀꯦ ꯁꯦꯝꯗꯨꯅ ꯊꯕꯛ ꯆꯠꯇꯣꯏ ꯇꯧꯍꯧꯕꯅꯤ ꯑꯗꯨꯝ꯫" "ꯑꯣ, ꯑꯗꯨ ꯃꯥꯒ ꯃꯁꯛ ꯃꯥꯟꯅꯕ ꯑꯣꯏꯔꯝꯕ ꯇꯥꯔꯦꯅꯦ꯫" ꯕꯁꯟꯇꯁꯨ ꯊꯣꯏꯕꯤꯒꯤ ꯃꯤꯆꯪ ꯆꯪꯂꯝꯕꯗꯣ ꯉꯁꯤꯗꯤ ꯀꯌꯥ ꯆꯪꯗ꯭ꯔꯦ꯫ ꯑꯗꯨꯗ ꯀꯕꯣꯛꯂꯩꯗꯤ ꯍꯔꯥꯎꯕꯅ ꯃꯁꯥꯗꯨ ꯀꯩꯅꯣꯝ ꯇꯧꯔꯕꯅꯤ꯫ ꯌꯨꯍꯦꯟꯕꯗꯨꯁꯨ ꯀꯩꯁꯨ ꯍꯥꯏꯗꯦ꯫ ꯑꯗꯨꯝ ꯃꯃꯥꯒ ꯃꯄꯥꯒ ꯑꯅꯤꯒꯒꯤ ꯋꯥꯔꯤꯗꯨ ꯇꯨꯃꯤꯟꯅ ꯇꯥꯔꯒ ꯂꯩ꯫ ꯁꯣꯝꯗꯅ ꯊꯣꯏꯕꯤꯗꯣ ꯑꯁꯨꯝ ꯆꯠꯄꯅ ꯃꯥꯒꯤ ꯃꯄꯥꯝ ꯂꯣꯝꯗ ꯑꯣꯏꯅ ꯃꯈꯣꯡꯅ ꯁꯨꯝ ꯆꯠꯂꯤ꯫ ꯃꯥꯅ ꯒ꯭ꯌꯥꯟ ꯇꯥꯔꯛꯄꯗ ꯃꯈꯣꯏꯒꯤ ꯂꯩꯀꯥꯏ ꯌꯧꯔꯝꯂꯤ꯫ "ꯀꯩꯅꯣ? ꯀꯗꯥꯏꯗꯅꯣ ꯑꯩꯅ ꯂꯥꯛꯂꯤꯕꯁꯤꯕꯨ?" ꯍꯥꯏꯗꯨꯅ ꯉꯥꯏꯍꯥꯛ ꯈꯜꯂꯤ꯫ ꯑꯗꯨꯒ ꯃꯤꯅ ꯎꯈꯤꯕ ꯇꯥꯔꯦ ꯍꯥꯏꯗꯨꯅ ꯑꯃꯨꯛ ꯃꯌꯨꯝꯂꯣꯝꯗ ꯒꯥꯔꯤ ꯑꯃ ꯇꯣꯡꯗꯨꯅ ꯑꯃꯨꯛ ꯍꯜꯂꯛꯂꯤ꯫ ꯊꯣꯏꯕꯤꯅ ꯇꯣꯡꯂꯛꯂꯤꯕ ꯒꯥꯔꯤ ꯑꯗꯨꯗ ꯑꯍꯜ ꯅꯨꯄꯤ ꯑꯃꯅ ꯍꯪꯉꯤ ꯊꯣꯏꯕꯤꯗ, "ꯏꯆꯥꯕꯨ ꯋꯥꯈꯜꯁꯨ ꯌꯥꯝꯅ ꯋꯥꯅ ꯎꯏꯗ, ꯀꯥꯏꯗ ꯆꯠꯂꯨꯕꯅꯣ?" ꯊꯣꯏꯕꯤ ꯃꯁꯛ ꯃꯁꯥꯁꯨ ꯈꯪꯗꯕ ꯅꯨꯄꯤ ꯑꯗꯨꯅ ꯃꯉꯣꯟꯗ ꯋꯥꯒ ꯍꯪꯂꯛꯄꯗꯨꯗ ꯀꯔꯤꯁꯨ ꯈꯨꯝꯗꯦ꯫ ꯉꯥꯏꯍꯥꯛ ꯇꯨꯃꯤꯟꯅ ꯅꯨꯄꯤꯗꯨꯗ ꯍꯥꯟꯅ ꯃꯁꯛ ꯈꯪꯕ ꯃꯤ ꯑꯣꯏꯔꯕ ꯖꯥꯠꯂꯥ, ꯃꯥꯅ ꯀꯥꯎꯈꯤꯕ ꯑꯣꯏꯔ ꯖꯥꯠꯂꯥ ꯍꯥꯏꯗꯅ ꯅꯤꯡꯁꯤꯡꯅꯕ ꯍꯣꯠꯅꯩ꯫ ꯑꯍꯜ ꯅꯨꯄꯤꯗꯨꯅ ꯑꯃꯨꯛ ꯍꯥꯏꯔꯛꯏ, "ꯏꯆꯥꯗꯤ ꯗꯁꯥ ꯇꯥꯗꯧꯔꯦꯗꯣ꯫ ꯏꯆꯥꯒꯤ ꯄꯨꯟꯁꯤꯁꯦ ꯃꯤꯅꯁꯨ ꯂꯥꯏꯅꯁꯨ ꯌꯥꯝꯅ ꯌꯦꯡꯁꯤꯟꯕ ꯍꯥꯏꯕꯗꯣ ꯑꯣꯏꯔꯦ꯫" ꯊꯣꯏꯕꯤꯁꯨ ꯀꯅꯥꯅꯣꯁꯨ ꯈꯪꯗꯕ ꯑꯍꯜ ꯅꯨꯄꯤ ꯑꯗꯨꯅ ꯍꯥꯏꯔꯛꯂꯤꯕꯗꯨ ꯑꯁꯨꯝ ꯇꯥꯗꯨꯅ ꯂꯥꯛꯄꯅ ꯌꯣꯍꯦꯟꯕ ꯍꯣꯏꯒꯤ ꯂꯩꯀꯥꯏ ꯌꯧꯔꯛꯇꯨꯅ ꯃꯥꯁꯨ ꯒꯥꯔꯤ ꯑꯗꯨ ꯈꯥꯝꯂꯗꯨꯅ ꯀꯨꯝꯍꯧꯔꯤ꯫ ꯑꯍꯜ ꯅꯨꯄꯤ ꯑꯗꯨꯗ ꯀꯔꯤꯁꯨ ꯍꯥꯏꯔꯝꯗ ꯑꯗꯨꯝ ꯂꯩꯍꯧꯔꯤ꯫ ꯑꯍꯜ ꯅꯨꯄꯤ ꯑꯗꯨꯁꯨ ꯊꯣꯏꯕꯤꯗ ꯌꯥꯝꯅ ꯅꯨꯡꯉꯥꯏꯇꯅ ꯌꯦꯡꯗꯨꯅ ꯆꯠꯈ꯭ꯔꯦ꯫ ꯊꯣꯏꯕꯤ ꯋꯥꯈꯜ ꯈꯟꯐꯝ ꯈꯪꯗꯅ ꯃꯪꯗꯨꯅ ꯁꯨꯝ ꯂꯥꯛꯏ꯫ ꯃꯄꯥꯝꯂꯣꯝꯗ ꯆꯠꯂꯨꯏ, ꯃꯥ ꯆꯪꯕ ꯌꯥꯗꯦ꯫ ꯃꯌꯨꯝꯗ ꯍꯜꯂꯛꯂꯕꯁꯨ ꯃꯥꯒꯤ ꯃꯤ ꯑꯃꯠꯇ ꯂꯩꯇ꯭ꯔꯦ ꯈꯜꯂꯨꯕꯗ ꯋꯥꯈꯜꯒꯤ ꯄꯣꯠꯂꯨꯝꯁꯤ ꯄꯨꯕ ꯉꯝꯂꯛꯇ꯭ꯔꯦ꯫ ꯑꯁꯨꯝꯅ ꯋꯥꯈꯜ ꯈꯟꯅ ꯈꯟꯅ ꯂꯥꯛꯄꯅ ꯃꯌꯨꯝ ꯌꯧꯁꯤꯜꯂꯛꯂꯦꯗꯣ, ꯃꯌꯨꯝ ꯆꯪꯂꯛꯂꯦꯗꯣ꯫ ꯃꯥꯒꯤ ꯀꯥ ꯇꯝꯅ ꯁꯨꯝ ꯂꯥꯛꯏ꯫ ꯑꯀꯣꯏꯕꯗꯨꯗ ꯇꯨꯡ ꯅꯤꯡ ꯃꯥꯡ ꯀꯩꯝꯇ ꯌꯦꯡꯗꯕꯤꯗ ꯀꯥ ꯌꯧꯁꯤꯟꯈ꯭ꯔꯦ꯫ ꯐꯃꯨꯡ ꯀꯥꯈꯠꯇꯨꯅ ꯑꯃꯨꯛ ꯐꯃꯨꯡꯗꯨꯗ ꯍꯤꯞꯄꯤ꯫ ꯊꯣꯏꯕꯤꯒꯤ ꯋꯥꯈꯜꯗ ꯑꯐꯕ ꯑꯃꯠꯇ ꯎꯕ ꯉꯝꯁꯤꯜꯂꯛꯇ꯭ꯔꯤ꯫ ꯈꯜꯂꯨꯕ ꯈꯨꯗꯤꯡꯃꯛ ꯑꯀꯤꯕꯒꯤ ꯑꯀꯤꯕ ꯉꯥꯛꯇ ꯉꯥꯏꯔꯤ꯫ ꯑꯁꯨꯝꯅ ꯍꯧꯈꯤꯕꯅ ꯌꯣꯍꯦꯟꯕꯁꯨ ꯗꯣꯛꯇꯔꯅ ꯃꯌꯨꯝꯗ ꯄꯣꯊꯥꯔꯨꯔꯣ ꯍꯥꯏꯗꯨꯅ ꯃꯌꯨꯝꯗ ꯍꯜꯂꯛꯂꯤ꯫ ꯑꯗꯨꯕꯨ ꯍꯥꯟꯅꯒꯨꯝꯅ ꯊꯣꯏꯕꯤꯗ ꯅꯨꯡꯁꯤꯅ ꯇꯧꯕꯗꯨꯗꯤ ꯀꯌꯥ ꯇꯧꯔꯝꯗꯦ꯫ ꯃꯁꯤ ꯄꯨꯝꯅꯃꯛꯁꯤ ꯃꯅꯦꯝ ꯀꯕꯣꯛꯂꯩꯅ ꯇꯧꯍꯜꯂꯤꯕꯅꯤ ꯍꯥꯏꯕꯗꯤ ꯊꯣꯏꯕꯤꯁꯨ ꯈꯪꯖꯕ ꯅꯠꯇꯦ꯫ ꯊꯣꯏꯕꯤꯅꯗꯤ ꯃꯄꯨꯔꯣꯏꯕ ꯌꯣꯍꯦꯟꯕꯒꯤ ꯁꯦꯕꯥ ꯌꯥꯝꯅ ꯇꯧꯖꯅꯤꯡꯕꯅꯤ꯫ ꯑꯗꯨꯕꯨ ꯍꯦꯛ ꯃꯅꯥꯛꯇ ꯆꯪꯁꯤꯟꯕꯁꯨ ꯉꯝꯗ ꯁꯨꯝ ꯃꯈꯨꯠꯇ ꯐꯗꯤ ꯑꯃ ꯄꯥꯏꯔꯒ ꯂꯦꯞꯇꯨꯅ ꯂꯩ꯫ ꯃꯥꯅ ꯇꯧꯒꯦ ꯈꯜꯂꯤꯕꯁꯤ ꯌꯣꯍꯦꯟꯕꯒꯤ ꯃꯈꯨꯠ ꯃꯁꯥꯗꯨ ꯇꯩꯊꯣꯛꯄꯤꯒꯦ ꯈꯟꯕꯅꯤ꯫ ꯑꯗꯨꯕꯨ ꯍꯦꯛ ꯍꯥꯟꯅꯒꯨꯝꯅ ꯏꯀꯣꯏ ꯀꯣꯏꯗꯕ ꯃꯑꯣꯡꯗꯨꯗꯤ ꯃꯍꯥꯛꯁꯨ ꯉꯝꯗ꯭ꯔꯦ꯫ ꯃꯈꯣꯏꯅ ꯁꯥꯟꯅꯍꯧꯔꯤ ꯋꯥꯔꯤ, ꯌꯣꯍꯦꯟꯕꯅ ꯍꯥꯏꯍꯧꯕ ꯋꯥꯁꯤꯡꯗꯨ ꯅꯤꯡꯁꯤꯡꯗꯨꯅꯇ ꯂꯩꯔꯦ ꯅꯨꯃꯤꯠꯇꯨꯒꯤ꯫ ꯇꯥꯟꯖꯥꯗꯨꯗ ꯃꯃꯥ ꯀꯕꯣꯛꯂꯩꯗꯨ ꯃꯆꯥꯒꯤ ꯃꯅꯥꯛꯇ ꯄꯨꯔꯞ ꯄꯨꯔꯞ ꯆꯪꯉꯛꯏ꯫ ꯑꯗꯨꯒ ꯊꯣꯏꯕꯤꯗ ꯄꯥꯏꯔꯞꯅ ꯌꯦꯡꯂꯛꯂꯒ ꯍꯥꯏꯔꯛꯏ, "ꯍꯩ, ꯅꯪ ꯁꯤꯗ ꯀꯩꯗꯧꯔꯤꯅꯣ? ꯀꯩꯗꯧꯒꯦ ꯍꯥꯏꯅꯣ?" ꯃꯅꯦꯝꯗ ꯀꯤꯅ ꯌꯦꯡꯗꯨꯅ, "ꯏꯃꯥ, ꯗꯗꯥꯒꯤ ꯃꯈꯣꯡ ꯃꯈꯨꯠꯁꯤ ꯇꯩꯊꯣꯛꯄꯤꯒꯦ ꯇꯧꯕꯅꯤ꯫" ꯃꯅꯦꯝ ꯀꯕꯣꯛꯂꯩ ꯍꯦꯛꯇ ꯂꯥꯛꯊꯔꯛꯏ꯫ "ꯀꯔꯤ? ꯅꯤꯄꯥ ꯆꯥꯕꯤ ꯅꯪꯒꯤ ꯁꯦꯕꯥꯒ ꯄꯥꯝꯖꯗꯦ꯫ ꯏꯆꯥꯗꯤ ꯁꯤꯗ꯭ꯔꯤ ꯐꯥꯎꯕ ꯃꯃꯥ ꯑꯩ ꯂꯩꯔꯤꯕꯁꯤꯗꯤ ꯑꯗꯨꯝ ꯇꯧꯖꯒꯦ꯫ ꯅꯁꯛꯇꯨ ꯌꯦꯡꯅꯤꯡꯗꯦꯅꯦꯍꯦ, ꯑꯁ꯭ꯋꯥꯏꯗ ꯊꯣꯛꯈ꯭ꯔꯣ ꯆꯠꯂꯣ꯫" ꯃꯅꯦꯝ ꯀꯕꯣꯛꯂꯩꯒꯤ ꯃꯤꯆꯩꯗꯨ ꯇꯥꯗꯨꯅꯇ ꯂꯩꯔꯦ ꯍꯥꯏꯔꯕꯁꯨ, ꯃꯥꯒꯤ ꯃꯄꯨꯔꯣꯏꯕ ꯌꯣꯍꯦꯟꯕꯅ ꯅꯍꯥꯟ ꯃꯈꯩꯒꯤ ꯑꯗꯨꯃꯥꯏꯅ ꯃꯍꯥꯛꯀꯤ ꯃꯤꯆꯪ ꯆꯪꯕꯤꯔꯛꯀꯗ꯭ꯔꯥ ꯍꯥꯏꯔꯒ ꯇꯨꯃꯤꯟꯅ ꯊꯣꯏꯕꯤꯗ ꯐꯥꯎ ꯌꯦꯡꯂꯛꯇꯅ ꯂꯩꯔꯤꯕꯗꯨ ꯎꯕꯗ, ꯃꯍꯥꯛꯀꯤ ꯊꯃꯣꯏꯗꯤ ꯃꯆꯦꯠ ꯃꯁꯤꯡ ꯊꯤꯉꯝꯗꯅ ꯀꯥꯏ꯫ ꯊꯣꯏꯕꯤ ꯑꯁꯨꯝ ꯈꯟꯖꯤꯜꯂꯨꯕꯗ ꯃꯁꯥꯗꯨ ꯁꯣꯔ ꯐꯨꯜꯂꯛꯄꯒꯨꯝꯅ ꯇꯧꯔꯗꯨꯅ ꯀꯥꯗꯨꯗꯒꯤ ꯃꯄꯥꯟꯂꯣꯝꯗ ꯄꯔꯞ ꯄꯔꯞ ꯊꯣꯛꯈ꯭ꯔꯦ꯫ ꯑꯁꯨꯝꯅ ꯁꯨꯝ ꯍꯧꯈꯤꯕꯅ ꯅꯨꯃꯤꯠ ꯈꯔꯅꯤ ꯑꯃꯁꯨ ꯍꯧꯈ꯭ꯔꯦ꯫ ꯌꯣꯍꯦꯟꯕꯁꯨ ꯍꯧꯒꯠꯇꯨꯅ ꯆꯠꯄ ꯉꯝꯂꯤ꯫ ꯊꯕꯛ ꯁꯨꯇꯤ ꯀꯨꯏꯅ ꯂꯧꯕ ꯌꯥꯗꯕꯅ ꯊꯕꯛ ꯍꯌꯦꯡꯗꯒꯤ ꯀꯥꯅꯕ ꯍꯥꯏꯅꯔꯤ꯫ ꯑꯗꯨꯕꯨ ꯊꯣꯏꯕꯤꯗ ꯑꯣꯟꯁꯤꯜꯂꯒ ꯋꯥꯗꯤ ꯀꯌꯥ ꯉꯥꯡꯅꯗ꯭ꯔꯤ꯫ ꯉꯥꯡꯗꯕ ꯌꯥꯗꯕ ꯈꯛꯇ ꯉꯥꯡꯏ꯫ ꯑꯌꯥꯝꯕ ꯃꯇꯝꯗ ꯃꯈꯣꯏ ꯑꯅꯤ ꯀꯥꯗꯨꯗ ꯂꯩꯃꯤꯟꯅꯔꯤꯕꯗꯨ ꯋꯥ ꯉꯥꯡꯅꯗꯦ꯫ ꯃꯥꯒꯤ ꯃꯥꯒꯤ ꯊꯣꯛꯄ ꯇꯧꯅꯗꯨꯅ ꯂꯩ꯫ ꯊꯣꯏꯕꯤꯁꯨ ꯀꯔꯤꯁꯨ ꯍꯥꯏꯗ꯭ꯔꯤ꯫ ꯑꯗꯨꯕꯨ ꯊꯣꯏꯕꯤ ꯋꯥꯈꯜ ꯂꯩꯅꯥꯗꯤ ꯑꯣꯏꯔꯕꯅꯤ꯫ ꯋꯥꯈꯜ ꯈꯟꯖꯤꯟꯕ ꯍꯦꯟꯃꯟꯕꯒꯤ ꯍꯣꯡꯂꯛꯂꯤꯕ ꯃꯑꯣꯡꯁꯤꯗ ꯊꯣꯏꯕꯤꯗꯣ ꯑꯋꯥꯕ ꯑꯃ ꯑꯣꯏꯔꯤ꯫ ꯇꯨꯝꯕꯁꯨ ꯐꯖꯅ ꯇꯨꯝꯗ꯭ꯔꯤ꯫ ꯃꯪꯗꯅ ꯁꯨꯔꯀꯨꯃꯥꯔꯅ ꯑꯣꯠꯂꯤ꯫ ꯇꯥꯏꯕꯪꯗꯅ ꯃꯅꯦꯝꯅ꯫ ꯃꯔꯛꯇꯨꯗ ꯃꯄꯨꯔꯣꯏꯕ ꯌꯣꯍꯦꯟꯕꯅ ꯃꯉꯣꯟꯗ ꯋꯥ ꯏꯉꯥꯡ ꯉꯥꯡꯂꯛꯇꯕꯗꯨꯗ ꯊꯣꯏꯕꯤ ꯃꯥꯁꯤ ꯍꯤꯡꯂꯨꯕꯒꯤ ꯀꯥꯟꯅꯗ꯭ꯔꯦ ꯍꯥꯏꯗꯨꯅ ꯃꯇꯣꯝꯇ ꯈꯟꯖꯔꯕꯅꯤ꯫ ꯋꯥꯈꯜ ꯈꯟꯕꯗꯗ ꯊꯣꯏꯕꯤ ꯅꯣꯡꯃꯁꯤ ꯍꯧꯈꯤꯕ ꯈꯪꯍꯧꯗꯦ꯫ ꯑꯁꯨꯝ ꯖꯔ ꯖꯔ ꯆꯠꯈꯤ꯫ ꯊꯣꯏꯕꯤꯒꯤ ꯂꯨꯍꯣꯡꯕꯗꯨ ꯊꯥ ꯐꯥꯔꯛꯄꯒꯤ ꯃꯄꯥ ꯆꯟꯗ꯭ꯔꯅ ꯃꯀꯨ ꯕꯁꯟꯇꯗ ꯍꯥꯏꯔꯛꯇꯨꯅ ꯁꯖꯤꯕꯨꯒꯤ 4ꯅꯤ ꯄꯥꯟꯕ ꯅꯤꯡꯊꯧꯀꯥꯕ ꯅꯨꯃꯤꯠꯇ ꯆꯠꯄ ꯍꯥꯏꯅ ꯍꯥꯏꯅꯔꯤ꯫ ꯃꯅꯦꯝ ꯀꯕꯣꯛꯂꯩꯅ ꯃꯥ ꯌꯥꯎꯕ ꯉꯝꯂꯣꯏ, ꯊꯣꯏꯕꯤꯒ ꯁꯥꯒꯩꯒꯤ ꯃꯧ ꯈꯔꯒ ꯂꯩꯀꯥꯏ ꯃꯤ ꯈꯔꯒ ꯆꯠꯍꯜꯂꯨ ꯍꯥꯏ꯫ ꯑꯗꯨꯕꯨ ꯃꯄꯥ ꯕꯁꯟꯇꯅ, "ꯑꯗꯨꯗꯤ ꯐꯖꯔꯣꯏꯅꯦ, ꯅꯨꯃꯤꯠꯇꯨꯗꯤ ꯆꯠꯃꯤꯟꯅꯔꯣ꯫" ꯃꯅꯦꯝ ꯀꯕꯣꯛꯂꯩꯁꯨ ꯃꯥꯒꯤ ꯅꯤꯄꯥ ꯕꯁꯟꯇꯒꯤ ꯋꯥꯗꯨꯅ ꯆꯨꯝꯂꯕꯅꯤꯅ ꯌꯥꯅꯤꯡꯗ ꯌꯥꯅꯤꯡꯗ, "ꯍꯣꯏ, ꯆꯠꯂꯨꯔꯒꯦ, ꯑꯗꯨꯒ ꯃꯇꯨꯡ ꯇꯥꯔꯛꯄꯗ ꯑꯃꯨꯛ ꯍꯟꯅ ꯆꯠꯂꯣ ꯍꯥꯏꯔꯛꯀꯅꯨ" ꯍꯥꯏꯔꯝꯂꯒ ꯆꯥꯛꯈꯨꯝꯂꯣꯝꯗ ꯆꯪꯈ꯭ꯔꯦ꯫ ꯊꯣꯏꯕꯤ ꯃꯄꯥꯝ ꯆꯠꯀꯅꯤ ꯍꯥꯏꯕꯒꯤ ꯍꯔꯥꯎꯕꯁꯨ ꯐꯥꯎꯈꯤꯗ꯭ꯔꯦ꯫ ꯃꯥꯒꯤ ꯃꯁꯥꯗ ꯋꯥꯈꯜꯗꯨꯝ ꯐꯨꯝꯕꯪꯅꯔꯒ ꯂꯩ꯫ ꯑꯁꯨꯝꯅ ꯅꯨꯃꯤꯠꯁꯨ ꯇꯥꯁꯤꯜꯂꯛꯇꯨꯅ ꯆꯥꯛ ꯆꯥꯔꯤ꯫ ꯊꯣꯏꯕꯤ ꯌꯨꯝꯗꯨꯗ ꯂꯩꯔꯤꯕꯗꯣ ꯍꯤꯡꯂꯤꯕꯒꯤ ꯁꯨꯝ ꯂꯩꯔꯤꯕ ꯍꯥꯏꯕꯗꯨꯅꯤ꯫ ꯌꯨꯝꯒꯤ ꯃꯧ ꯑꯃ ꯑꯣꯏꯅ ꯂꯩꯕꯁꯨ ꯅꯠꯇꯦ, ꯑꯗꯨꯝ ꯍꯤꯡꯂꯤꯕ ꯍꯥꯏꯕꯗꯨꯅꯤ꯫ ꯆꯥꯛ ꯂꯣꯏꯔꯦ ꯍꯥꯏꯔꯒ ꯆꯥꯕ, ꯃꯥꯁꯨ ꯃꯥꯒꯤ ꯇꯧꯐꯝ ꯊꯣꯛꯄ ꯈꯔ ꯑꯗꯨꯃꯛ ꯂꯣꯏꯁꯤꯜꯂꯝꯂꯒ ꯃꯈꯣꯏꯒꯤ ꯀꯥꯗ ꯑꯗꯨꯃꯛ ꯆꯪꯉꯛꯄ ꯇꯧꯔꯤ꯫ ꯑꯁꯨꯝꯅ ꯅꯨꯃꯤꯠ ꯑꯃꯨꯛ ꯇꯥ ꯅꯣꯡ ꯑꯃꯨꯛ ꯉꯥꯟ ꯇꯧꯗꯨꯅ ꯃꯇꯝꯗꯣ ꯍꯧꯈꯤ꯫ ꯊꯣꯏꯕꯤ ꯃꯥꯒꯤ ꯃꯪꯂꯥꯟꯗ ꯁꯨꯔꯅ ꯑꯉꯧꯕ ꯐꯤꯖꯣꯜ ꯂꯩꯇꯦꯡꯗꯨꯅ ꯃꯥꯕꯨ ꯈꯨꯠꯂꯥꯝ ꯇꯣꯏꯅ ꯃꯅꯥꯛꯇ ꯂꯥꯛꯂꯣ ꯍꯥꯏꯗꯨꯅ ꯀꯧꯔꯤ꯫ ꯆꯠꯁꯤ ꯆꯠꯉꯝꯗ ꯊꯣꯏꯕꯤꯗꯣ ꯁꯨꯔꯗ ꯑꯁꯨꯝꯅ ꯍꯥꯏꯔꯝꯃꯤ, "ꯗꯥ ꯁꯨꯔ, ꯑꯩꯁꯨ ꯅꯪꯒꯤ ꯅꯅꯥꯛꯇ ꯂꯩꯔꯒꯦ꯫ ꯇꯥꯏꯕꯪꯄꯥꯟꯁꯤꯗ ꯑꯩꯕꯨ ꯈꯪꯕꯤꯕ ꯀꯅꯥꯁꯨ ꯂꯩꯔꯝꯗ꯭ꯔꯤ꯫ ꯅꯪ ꯅꯠꯇꯅ ꯂꯩꯇ꯭ꯔꯤ꯫ ꯑꯗꯨꯕꯨ ꯅꯪꯁꯨ ꯑꯩꯕꯨ ꯊꯥꯗꯣꯛꯇꯨꯅ ꯆꯠꯈ꯭ꯔꯦ꯫ ꯅꯪꯅ ꯅꯨꯡꯁꯤꯕꯒꯨꯝꯅ ꯃꯤ ꯑꯃꯠꯇꯅ ꯑꯩꯕꯨ ꯅꯨꯡꯁꯤꯕꯤꯔꯝꯗ꯭ꯔꯤ꯫ ꯑꯩꯕꯨꯁꯨ ꯄꯨꯕꯤꯔꯣ" ꯍꯥꯏꯅ ꯀꯞꯅ ꯀꯞꯅ ꯍꯥꯏꯔꯤ꯫ ꯊꯣꯏꯕꯤꯅ ꯃꯪꯂꯤꯕ ꯃꯪꯗꯣ ꯅꯣꯡꯉꯥꯜꯂꯝꯗꯥꯏ ꯑꯣꯏꯕꯅ ꯃꯥꯒꯤ ꯇꯨꯝꯕ ꯍꯧꯒꯠꯄ ꯃꯄꯥ ꯆꯥꯅꯔꯗꯨꯅ ꯃꯇꯣꯝꯇ ꯃꯪꯂꯥꯟꯗꯨꯗꯒꯤ ꯃꯤꯀꯞ ꯊꯣꯛꯏ꯫ ꯅꯣꯡꯉꯥꯜꯂꯦ ꯍꯥꯏꯗꯨꯅ ꯇꯨꯝꯕ ꯍꯧꯒꯠꯇꯨꯅ ꯃꯍꯥꯛ ꯊꯕꯛ ꯂꯣꯏꯁꯤꯟꯖꯩ꯫ ꯑꯁꯨꯝꯅ ꯃꯌꯥꯝꯁꯨ ꯍꯧꯒꯠꯅꯗꯨꯅ ꯆꯥꯕ ꯊꯛꯄ ꯂꯣꯏꯈ꯭ꯔꯦ꯫ ꯃꯃꯥ ꯀꯕꯣꯛꯂꯩ ꯃꯆꯥ ꯌꯨꯍꯦꯟꯕꯒꯤ ꯊꯕꯛ ꯆꯠꯄ ꯅꯪꯅꯕ ꯆꯥꯛ ꯊꯣꯡꯕ ꯂꯣꯏꯔꯗꯨꯅ ꯃꯆꯥꯕꯨ ꯆꯥꯛ ꯄꯤꯖꯔꯒ ꯌꯨꯍꯦꯟꯕ ꯂꯣꯏꯁꯤꯟꯗꯨꯅ ꯊꯕꯛ ꯆꯠꯈ꯭ꯔꯦ꯫ ꯊꯣꯏꯕꯤꯒ ꯌꯨꯍꯦꯟꯕꯒ ꯊꯕꯛꯇꯤ ꯆꯠꯃꯤꯟꯅꯕꯅꯤ꯫ ꯋꯥ ꯉꯥꯡꯅꯗ꯭ꯔꯕꯁꯨ ꯒꯥꯔꯤ ꯑꯃꯗ ꯑꯗꯨꯃꯛ ꯆꯠꯃꯤꯟꯅꯩ, ꯍꯜꯂꯛꯃꯤꯟꯅꯩ꯫ ꯑꯗꯨꯕꯨ ꯉꯁꯤꯗꯤ ꯌꯨꯍꯦꯟꯕꯗꯣ ꯀꯔꯤ ꯈꯜꯂꯕꯅꯣ ꯈꯪꯗꯦ꯫ ꯊꯣꯏꯕꯤꯗꯨ ꯉꯥꯏꯕꯤꯔꯝꯗꯅ ꯃꯇꯣꯝꯇ ꯆꯠꯈ꯭ꯔꯦ꯫ ꯊꯣꯏꯕꯤ ꯃꯊ꯭ꯋꯥꯏ ꯅꯨꯡꯉꯥꯏꯇ꯭ꯔꯤꯉꯩꯗꯨꯗ ꯌꯣꯍꯦꯟꯕꯅ ꯉꯥꯏꯕꯤꯔꯝꯗꯕꯗꯨꯗ ꯃꯍꯥꯛ ꯊꯕꯛ ꯆꯠꯂꯔꯣꯏ ꯍꯥꯏꯗꯨꯅ ꯃꯈꯣꯏꯒꯤ ꯀꯥꯗꯨꯗ ꯑꯃꯨꯛ ꯆꯪꯉꯛꯄꯗ ꯃꯅꯦꯝ ꯀꯕꯣꯛꯂꯩꯗꯣ ꯂꯝꯌꯥꯏꯗꯨꯗ ꯊꯦꯡꯅꯔꯔꯦ꯫ ꯀꯕꯣꯛꯂꯩꯗꯣ ꯀꯂꯛ ꯄꯦꯟꯅ ꯊꯣꯏꯕꯤꯗ ꯀꯔꯦꯝꯅꯅ ꯉꯥꯡꯕ ꯍꯧꯔꯛꯏ꯫ "ꯏꯕꯦꯝꯃ, ꯅꯪꯁꯤ ꯂꯥꯏꯃ ꯏꯀꯥꯏꯕꯁꯨ ꯑꯣꯟꯊꯣꯛꯅ ꯈꯪꯈꯤꯗ꯭ꯔꯦ ꯍꯩ꯫ ꯅꯃꯥꯏꯗꯨ ꯀꯥꯏꯗ ꯄꯥꯟꯒꯦꯅꯦꯍꯦ? ꯅꯤꯄꯥꯅꯁꯨ ꯄꯥꯝꯕꯤꯗ꯭ꯔꯦ꯫ ꯁꯨꯝ ꯌꯨꯝꯁꯤꯗ ꯂꯩꯔꯤꯁꯤꯕꯨ ꯇꯟꯗ꯭ꯔꯣ? ꯍꯟꯗꯛ ꯅꯌꯨꯝ ꯆꯠꯄꯗꯅꯦ ꯂꯩꯍꯧꯔꯣ, ꯑꯃꯨꯛ ꯍꯜꯂꯛꯂꯅꯨ꯫" ꯊꯣꯏꯕꯤ ꯃꯅꯦꯝꯅ ꯋꯥ ꯉꯥꯡꯂꯛꯄꯗꯨ ꯁꯨꯝ ꯇꯥꯗꯨꯅ ꯂꯦꯞꯂꯝꯕꯅꯤ꯫ ꯇꯥꯕ ꯉꯝꯂꯛꯇ꯭ꯔꯗꯨꯅ ꯃꯈꯣꯏꯒꯤ ꯀꯥ ꯇꯝꯅ ꯃꯅꯦꯝꯗ ꯋꯥ ꯑꯃꯠꯇꯁꯨ ꯍꯥꯏꯔꯝꯗꯅ ꯆꯦꯟꯈ꯭ꯔꯦ꯫ ꯀꯕꯣꯛꯂꯩ ꯈꯣꯏꯗꯧ ꯁꯧꯒꯠꯅ ꯃꯇꯣꯝꯇ ꯊꯣꯏꯕꯤꯅ ꯆꯦꯟꯈꯠꯈꯤꯕꯗꯨ ꯌꯦꯡꯗꯨꯅ ꯂꯩꯍꯧꯏ꯫ ꯀꯕꯣꯛꯂꯩꯅ ꯄꯥꯝꯂꯤꯕꯁꯤ ꯊꯣꯏꯕꯤꯅꯒ ꯃꯆꯤꯜꯒ ꯈꯨꯝꯃꯛꯂꯒ ꯃꯈꯣꯏ ꯑꯅꯤ ꯇꯞ ꯇꯥꯕ ꯃꯈꯩ ꯈꯠꯅꯕꯗꯨ ꯌꯥꯝꯅ ꯄꯥꯝꯖꯕꯅꯤ꯫ ꯑꯗꯨꯕꯨ ꯃꯃꯧ ꯅꯨꯄꯤ ꯑꯁꯤꯅꯗꯤ ꯇꯨꯃꯤꯟꯅ ꯂꯩꯊꯣꯛꯄ ꯍꯥꯏꯕꯁꯤꯅ ꯃꯍꯥꯛꯀꯤ ꯍꯩꯅꯕꯤꯅꯤ꯫ ꯀꯥ ꯌꯧꯔꯗꯨꯅ ꯊꯣꯏꯕꯤ ꯊꯣꯡꯗꯨ ꯂꯣꯟꯁꯤꯟꯗꯨꯅ ꯊꯃꯣꯏ ꯄꯦꯟꯅ ꯀꯞꯆꯔꯤ꯫ ꯃꯃꯥ ꯃꯄꯥꯕꯨ ꯌꯥꯝꯅ ꯋꯥꯔꯧꯗꯨꯅ, "ꯏꯃꯥ, ꯅꯈꯣꯏꯅ ꯁꯤꯟꯕꯤꯔꯤꯕꯁꯤ ꯑꯩ ꯐꯅꯕꯗꯤ ꯍꯥꯏꯕꯗꯥꯏꯅꯦ꯫ ꯍꯧꯖꯤꯛ ꯅꯆꯥ ꯌꯥꯝꯅ ꯅꯨꯡꯉꯥꯏꯔꯦ, ꯑꯐꯕꯇ ꯑꯣꯏꯔꯦ꯫ ꯑꯗꯨꯅ ꯑꯩ ꯑꯐꯕ ꯃꯌꯥꯝꯁꯤ ꯑꯣꯛꯂꯦ, ꯄꯦꯜꯂꯦ, ꯈꯥꯔꯦ꯫ ꯅꯣꯏꯕꯨꯁꯨ ꯄꯔꯥ ꯑꯃꯗꯤ ꯇꯝꯕꯤꯔꯝꯂꯒꯦ" ꯍꯥꯏꯔꯝꯂꯒ ꯊꯣꯏꯕꯤ ꯃꯥꯅ ꯁꯦꯠꯂꯤꯕ ꯁꯥꯔꯤꯗꯨ ꯂꯧꯊꯣꯛꯇꯨꯅ ꯃꯊꯛꯀꯤ ꯐꯦꯟꯗꯨꯗ ꯂꯪꯈ꯭ꯔꯦ꯫ ꯉꯥꯏꯍꯥꯛꯀꯤ ꯊꯃꯣꯏ ꯄꯦꯟꯅ ꯀꯞꯂꯝꯂꯒ ꯁꯥꯔꯤꯗꯣ ꯃꯉꯛꯁꯝꯗ ꯌꯦꯠꯁꯤꯟꯈ꯭ꯔꯦ꯫ ꯃꯍꯥꯛ ꯃꯇꯣꯝꯇ ꯁꯤꯖꯈ꯭ꯔꯒꯦ, ꯁꯥꯟꯇꯤ ꯐꯪꯈ꯭ꯔꯒꯦ, ꯌꯥꯝꯅ ꯋꯥꯔꯦ ꯏꯃꯥ ꯍꯥꯏꯔꯝꯂꯒ ꯂꯦꯞꯂꯤꯕ ꯃꯣꯔꯥꯗꯣ ꯐꯠ ꯏꯟꯊꯣꯛꯇꯨꯅ ꯃꯉꯛꯁꯝꯗꯣ ꯂꯥꯈꯠꯇꯨꯅ ꯃꯈꯨꯠꯅ ꯃꯈꯧꯗ ꯂꯥꯛꯍꯜꯂꯤꯕ ꯁꯥꯔꯤꯗꯨꯗ ꯄꯥꯏ꯫ ꯃꯈꯣꯡ ꯐꯤꯔꯤꯡ ꯐꯤꯔꯤꯡ ꯆꯣꯡꯗꯨꯅ ꯌꯥꯜꯂꯤ ꯃꯥꯒꯤ ꯀꯥꯗꯨꯗ꯫ ꯉꯥꯏꯍꯥꯛ ꯂꯩꯕꯒ ꯊꯣꯏꯕꯤꯒꯤ ꯊꯋꯥꯏꯅ ꯍꯛꯆꯥꯡꯗꯒꯤ ꯊꯥꯗꯣꯛꯂꯛꯇꯨꯅ ꯌꯦꯡꯂꯤ ꯃꯥꯒꯤ ꯊꯋꯥꯏ ꯌꯥꯎꯗ꯭ꯔꯕ ꯍꯛꯆꯥꯡꯗꯣ꯫ ꯊꯣꯏꯕꯤꯒꯤ ꯊꯋꯥꯏꯗꯣ ꯃꯥꯒꯤ ꯗꯥ ꯁꯨꯔꯒꯤ ꯃꯅꯥꯛꯇ ꯆꯠꯂꯒꯦ ꯈꯟꯗꯨꯅ ꯂꯥꯛꯏ꯫ ꯑꯗꯨꯕꯨ ꯁꯨꯔꯒꯤ ꯃꯅꯥꯛ ꯌꯧꯕꯗ ꯂꯥꯏꯔꯩꯄꯥꯛꯀꯤ ꯑꯁꯤ ꯂꯥꯏꯅ ꯁꯨꯔꯒꯤ ꯃꯅꯥꯛꯇ ꯆꯪꯒꯦ ꯌꯥꯔꯛꯇ꯭ꯔꯤ꯫ ꯑꯁꯤ ꯂꯥꯏꯅ ꯊꯣꯏꯕꯤꯕꯨ, "ꯅꯇꯣꯝꯇ ꯁꯤꯖꯕ ꯅꯪꯗꯤ ꯅꯣꯔꯣꯛꯀꯤ ꯀꯣꯝꯗ ꯂꯩꯔꯨꯆꯣ" ꯍꯥꯏꯔꯛꯂꯕꯗ ꯊꯣꯏꯕꯤꯒꯤ ꯊꯋꯥꯏꯗꯨ ꯌꯥꯝꯅ ꯅꯨꯡꯉꯥꯏꯇꯅ ꯑꯃꯨꯛ ꯍꯜꯂꯛꯂꯦ ꯃꯥꯒꯤ ꯍꯛꯆꯥꯡ ꯄꯣꯂꯥꯡꯅ ꯌꯥꯟꯗꯨꯅ ꯂꯩꯔꯤꯕꯗꯨꯒꯤ ꯃꯅꯥꯛꯇ꯫ ꯑꯗꯨꯒ ꯃꯁꯥꯗꯨ ꯑꯃꯨꯛ ꯆꯪꯒꯦꯁꯨ ꯉꯝꯗ ꯑꯗꯨꯝ ꯃꯂꯪꯗ ꯄꯥꯏꯗꯨꯅ ꯂꯩꯔꯤ꯫ ꯁꯃꯥꯖꯀꯤ ꯑꯈꯨꯕ ꯃꯤꯠꯌꯦꯡꯅ ꯊꯣꯏꯕꯤꯕꯨ ꯃꯇꯣꯝꯇ ꯁꯤꯖꯕ ꯐꯥꯎꯕ ꯉꯝꯈ꯭ꯔꯦ꯫ ꯃꯥꯒꯤ ꯀꯔꯤ ꯃꯔꯥꯜꯅꯣ ꯍꯥꯏꯗꯨꯅ ꯊꯣꯏꯕꯤꯒꯤ ꯊꯋꯥꯏꯗꯨ ꯇꯦꯡꯊꯥꯔꯤ꯫ ꯑꯁꯨꯝꯅ ꯊꯣꯏꯕꯤꯒꯤ ꯑꯁꯤꯕ ꯍꯛꯆꯥꯡꯗꯨ ꯌꯣꯍꯦꯟꯕ ꯑꯃꯗꯤ ꯊꯣꯏꯕꯤꯒꯤ ꯀꯥꯗꯨꯒꯤ ꯃꯊꯛꯇ ꯐꯦꯟꯗꯨꯗ ꯌꯥꯟꯗꯨꯅ ꯂꯩꯔꯤꯕꯗꯨ ꯌꯣꯍꯦꯟꯕꯅ ꯊꯕꯛ ꯍꯜꯂꯛꯂꯒ ꯆꯪꯉꯛꯄꯗ ꯍꯦꯛ ꯎꯔꯨꯔꯦ꯫ ꯌꯣꯍꯦꯟꯕ "ꯏꯃꯥ" ꯍꯥꯏꯅ ꯈꯪꯂꯥꯎ ꯂꯥꯎꯏ꯫ ꯃꯃꯥ ꯀꯕꯣꯛꯂꯩꯁꯨ ꯃꯆꯥꯅ ꯀꯟꯅ ꯂꯥꯎꯈꯤꯕꯗꯨꯗ ꯃꯊꯛꯂꯣꯝꯗ ꯄ꯭ꯔꯞ ꯄ꯭ꯔꯞ ꯆꯦꯟꯈꯠꯂꯛꯄꯗ ꯎꯔꯦ꯫ ꯌꯣꯍꯦꯟꯕꯒꯤ ꯀꯥꯗ ꯊꯣꯏꯕꯤꯅ ꯃꯉꯛ ꯁꯝꯗ ꯉꯁꯥꯏ ꯁꯦꯠꯈꯤꯕ ꯁꯥꯔꯤꯗꯨꯅ ꯐꯦꯟꯗ ꯌꯥꯟꯗꯨꯅ ꯂꯩꯔꯤꯕ ꯐꯤꯕꯝꯗꯣ꯫ ꯀꯕꯣꯛꯂꯩ ꯃꯗꯨ ꯎꯕꯗ "ꯑꯣ ꯏꯃꯥ" ꯍꯥꯏꯅ ꯀꯟꯅ ꯃꯍꯥꯛꯁꯨ ꯂꯥꯎꯔꯤ꯫ ꯌꯣꯍꯦꯟꯕ ꯅꯤꯄꯥ ꯅꯠꯇꯕꯒꯨꯝ ꯀꯞꯂꯤ, "ꯏꯃꯥ, ꯌꯥꯝꯅ ꯀꯤꯔꯦ" ꯍꯥꯏꯗꯅ꯫ ꯊꯣꯏꯕꯤꯒꯤ ꯍꯛꯆꯥꯡꯗꯣ ꯃꯃꯤꯠꯁꯨ ꯄꯥꯡꯏ, ꯑꯗꯨꯒ ꯃꯔꯩꯁꯨ ꯃꯌꯥꯅ ꯆꯤꯛꯁꯟꯗꯨꯅ ꯈꯔ ꯃꯄꯥꯟꯂꯣꯝꯗ ꯊꯣꯛꯂꯤꯕꯗꯨꯗꯒꯤ ꯏꯁꯨ ꯈꯔ ꯇꯥꯏ꯫ ꯇꯥꯔꯤꯕ ꯏꯗꯣ ꯄꯨꯡꯖꯥ ꯈꯔ ꯍꯧꯈ꯭ꯔꯕ ꯏꯅꯤ, ꯏꯀꯪ ꯀꯪꯁꯤꯜꯂꯤ꯫ ꯃꯗꯨ ꯎꯕꯗ ꯑꯀꯤꯕ ꯁꯛꯐꯝ ꯑꯃ ꯑꯣꯏꯅ ꯎꯔꯦ ꯌꯣꯍꯦꯟꯕꯅ꯫ ꯀꯕꯣꯛꯂꯩꯗꯤ ꯃꯃꯧ ꯁꯤꯔꯤꯕꯒꯗꯣ ꯀꯩꯝ ꯈꯟꯗꯕ ꯃꯈꯩ ꯍꯧꯔꯛꯂꯦ ꯃꯍꯥꯛꯀꯤ ꯃꯆꯤꯜꯗꯣ꯫ "ꯁꯤꯒꯦ ꯍꯥꯏꯔꯕꯁꯨ ꯃꯄꯥꯝꯗ ꯆꯠꯂꯒ ꯁꯤꯕ ꯀꯩꯗꯧꯒꯦ ꯍꯥꯏꯕꯅꯤꯗ꯫ ꯁꯤꯔꯕꯁꯨ ꯃꯔꯨꯅ ꯌꯨꯏ ꯍꯥꯏꯕꯗꯨꯅꯤꯅꯦ ꯃꯥꯅ ꯇꯧꯔꯝꯂꯤꯕꯁꯦ꯫ ꯑꯐꯕ ꯃꯤꯗꯤ ꯅꯠꯇꯦꯅꯦ ꯃꯁꯦ꯫ ꯃꯁꯤ ꯅꯤꯄꯥ ꯆꯥꯕꯤꯁꯦ ꯁꯤꯈ꯭ꯔꯕꯗꯤ ꯐꯔꯦ꯫ ꯅꯤꯄꯥꯁꯨ ꯆꯥꯔꯔꯣꯏ, ꯋꯥꯏ ꯁꯪꯉꯦꯗ꯫ ꯃꯌꯨꯝꯗ ꯁꯤꯔꯝꯃꯗꯤ ꯍꯦꯛ ꯐꯗꯧꯅꯤ" ꯍꯥꯏ꯫ ꯊꯣꯏꯕꯤ ꯃꯊ꯭ꯋꯥꯏꯗꯣ ꯀꯥꯗꯨꯒꯤ ꯀꯥꯆꯤꯜꯗ ꯇꯨꯃꯤꯟꯅ ꯇꯥꯁꯤꯟꯗꯨꯅ ꯐꯝꯂꯝꯕꯅꯤ꯫ ꯃꯈꯣꯏꯅ ꯇꯧꯔꯤꯕ ꯃꯌꯥꯝꯗꯨꯗ ꯍꯧꯒꯠꯇꯨꯅ ꯃꯅꯥꯛ ꯆꯪꯁꯤꯟꯗꯨꯅ ꯌꯦꯡꯏ꯫ ꯑꯗꯨꯒ ꯀꯕꯣꯛꯂꯩꯅ ꯉꯥꯡꯂꯤꯕ ꯃꯌꯥꯝꯗꯨꯁꯨ ꯇꯥꯔꯤ꯫ ꯁꯤꯔꯕ ꯐꯥꯎꯕ ꯃꯔꯨꯅ ꯍꯦꯛ ꯌꯨꯏ ꯍꯥꯏꯕꯗꯨꯗ ꯃꯍꯥꯛꯀꯤ ꯊꯋꯥꯏ ꯃꯤꯔꯦꯜꯗꯨ ꯌꯥꯝꯅ ꯁꯥꯎꯅꯤꯡꯕ ꯍꯥꯏꯕꯗꯨ ꯑꯣꯏꯔꯝꯃꯤ꯫ ꯊꯣꯏꯕꯤꯅ ꯍꯤꯡꯂꯤꯉꯩꯗ ꯃꯅꯦꯝ ꯀꯕꯣꯛꯂꯩꯗ ꯀꯔꯤꯁꯨ ꯍꯥꯏꯕ ꯉꯝꯈꯤꯗ꯭ꯔꯕꯁꯨ, ꯁꯤꯔꯕ ꯀꯥꯟꯁꯤꯗꯗꯤ ꯊꯣꯏꯕꯤꯗꯣ ꯀꯕꯣꯛꯂꯩꯗ ꯌꯥꯝꯅ ꯁꯥꯎꯅ ꯃꯃꯤꯠꯇꯒꯤ ꯏ ꯇꯥꯕ ꯃꯈꯩ ꯈꯥꯅ ꯌꯦꯡꯂꯒ ꯈꯜꯂꯤ, "ꯅꯪ ꯌꯦꯡꯕ ꯇꯥꯔꯦꯗꯅ, ꯅꯪꯅ ꯊꯣꯛꯍꯟꯕ ꯉꯥꯛꯇꯅꯤ꯫ ꯑꯩ ꯍꯧꯖꯤꯛꯇꯤ ꯈꯪꯂꯦ, ꯅꯪꯅ ꯑꯩꯒꯤ ꯏꯄꯨꯔꯣꯏꯕꯕꯨꯁꯨ ꯄꯣꯠꯁꯦꯝ ꯇꯧꯗꯨꯅ ꯑꯩꯉꯣꯟꯗ ꯅꯥꯊꯩꯍꯟꯕꯅꯤ꯫ ꯑꯗꯨꯒ ꯅꯍꯥꯟ ꯅꯣꯡꯃ ꯆꯥꯛꯈꯨꯝꯗ ꯑꯩꯅ ꯎꯈꯤꯕꯗꯨꯁꯨ ꯅꯪꯅ ꯑꯩꯕꯨ ꯑꯉꯥꯎꯕꯤꯅꯤ ꯍꯥꯏꯅꯕ ꯃꯤꯠꯇ ꯇꯤꯟꯃꯨ ꯂꯥꯏꯃꯨ ꯎꯍꯟꯕ꯫ ꯏꯄꯨꯔꯣꯏꯕꯗꯁꯨ ꯅꯪꯅ ꯑꯉꯥꯡ ꯐꯠꯇꯕꯒꯤ ꯊꯋꯥꯏ ꯊꯥꯖꯤꯟꯗꯨꯅ ꯗꯣꯂꯥꯟ ꯃꯊꯛꯁꯤꯗꯒꯤ ꯏꯟꯊꯔꯒ ꯑꯩꯉꯣꯟꯗ ꯇꯥꯏꯅꯔꯤꯕ ꯅꯠꯇ꯭ꯔꯥ? ꯅꯪꯁꯨ ꯑꯩꯅ ꯀꯩꯗꯧꯔꯛꯀꯦ ꯌꯦꯡꯉꯨ꯫" ꯌꯥꯝꯅ ꯁꯥꯎꯅ ꯊꯋꯥꯏ ꯃꯤꯔꯦꯜ ꯑꯗꯨꯅ ꯁꯣꯜꯂꯤ꯫ ꯑꯁꯨꯝꯅ ꯀꯕꯣꯛꯂꯩꯅ ꯃꯥꯒꯤ ꯅꯨꯄꯥ ꯕꯁꯟꯇꯁꯨ ꯀꯧꯔꯤ꯫ ꯑꯗꯨꯒ ꯊꯣꯏꯕꯤꯒꯤ ꯃꯁꯥꯗꯨ ꯃꯈꯣꯏ ꯑꯍꯨꯝ, ꯌꯨꯍꯦꯟꯕ, ꯕꯁꯟꯇ, ꯀꯕꯣꯛꯂꯩꯅ ꯂꯧꯊꯔꯤ꯫ ꯀꯕꯣꯛꯂꯩꯅ, "ꯃꯤ ꯈꯪꯍꯟꯕ ꯌꯥꯗꯦ, ꯑꯩꯈꯣꯏꯅ ꯍꯥꯠꯄꯅꯤ ꯍꯥꯏꯗꯅ ꯍꯥꯏꯔꯛꯀꯅꯤ, ꯃꯩ ꯊꯥꯒꯦ ꯍꯥꯏꯔꯛꯀꯅꯤ꯫ ꯑꯗꯨꯅ ꯋꯥ ꯈꯔ ꯈꯟꯅꯈꯤꯁꯤ" ꯍꯥꯏꯗꯨꯅ ꯀꯥꯗꯨꯗ ꯑꯗꯨꯃꯛ ꯊꯝꯂꯤ ꯊꯣꯏꯕꯤꯒꯤ ꯑꯁꯤꯕ ꯍꯛꯆꯥꯡꯗꯨ꯫ ꯀꯕꯣꯛꯂꯩꯅ ꯃꯈꯥ ꯇꯥꯔꯛꯏ, "ꯊꯣꯏꯕꯤꯒꯤ ꯍꯛꯆꯥꯡꯁꯦ ꯒꯥꯔꯤꯗ ꯍꯥꯞꯂꯒ ꯄꯨꯔꯣ, ꯑꯗꯨꯒ ꯒꯥꯔꯤ ꯑꯦꯛꯁꯤꯗꯦꯟ ꯊꯣꯛꯄ ꯁꯥꯔꯒ ꯑꯦꯛꯁꯤꯗꯦꯟꯗ ꯁꯤꯕꯅꯤ ꯍꯥꯏꯔꯁꯤ" ꯍꯥꯏꯅ ꯋꯥ ꯈꯟꯅꯔꯝꯃꯤ꯫ ꯋꯥꯗꯨ ꯇꯥꯕꯗ ꯊꯣꯏꯕꯤ ꯊꯋꯥꯏ ꯃꯤꯔꯦꯜ ꯑꯗꯨꯗꯤ ꯁꯥꯎꯕ ꯑꯁꯨꯝ ꯍꯦꯟꯒꯠꯂꯛꯏ꯫ "ꯅꯣꯏ ꯑꯃꯠꯇ ꯑꯩꯅ ꯂꯦꯝꯅ ꯊꯥꯔꯣꯏ꯫" ꯌꯨꯍꯦꯟꯕꯅ ꯃꯃꯥ ꯀꯕꯣꯛꯂꯩꯒꯤ ꯋꯥꯗꯨ ꯇꯥꯕꯗ, "ꯏꯃꯥ, ꯑꯩꯗꯤ ꯒꯥꯔꯤꯗ ꯍꯛꯆꯥꯡꯁꯤ ꯄꯨꯗꯨꯅ ꯆꯠꯄ ꯉꯝꯂꯣꯏ꯫ ꯑꯗꯨꯅ ꯏꯃꯥ ꯑꯣꯏꯅ ꯆꯠꯂꯨ꯫" ꯀꯕꯣꯛꯂꯩꯅ, "ꯀꯔꯤꯅꯣ ꯏꯕꯨꯡꯉꯣ? ꯑꯩ ꯒꯥꯔꯤ ꯊꯧꯕꯁꯨ ꯍꯩꯇꯅ ꯀꯃꯥꯏꯅ ꯌꯥꯗꯣꯏꯅꯣ?" ꯕꯁꯟꯇꯁꯨ ꯃꯥꯁꯨ ꯉꯝꯂꯣꯏ, ꯅꯪꯒꯤ ꯋꯥꯗꯨ ꯀꯕꯣꯛꯂꯩ ꯍꯥꯏꯗꯅ ꯍꯥꯏꯔꯤ꯫ ꯀꯕꯣꯛꯂꯩꯅ, "ꯑꯗꯨꯗꯤ ꯀꯃꯥꯏꯅ ꯇꯧꯁꯤ ꯍꯥꯏꯕꯅꯣ? ꯅꯣꯏꯁꯨ ꯀꯣꯛ ꯑꯃꯨꯛꯇ ꯄꯨꯊꯣꯔꯛꯎ꯫" ꯊꯣꯏꯕꯤꯒꯤ ꯑꯁꯤꯕ ꯃꯁꯥꯗꯣ ꯃꯊꯧ ꯃꯉꯝ ꯇꯧꯕꯤꯅꯕ ꯋꯥꯗꯤ ꯈꯟꯅꯗꯕꯤꯗ, ꯃꯈꯣꯏꯒꯤ ꯈꯟꯅꯔꯤꯕ ꯉꯥꯡꯅꯔꯤꯕ ꯋꯥꯗꯣ ꯇꯥꯕꯗ ꯊꯋꯥꯏ ꯃꯤꯔꯦꯜ ꯑꯗꯨꯗꯤ ꯃꯩ ꯍꯧꯔꯕꯅꯤ ꯁꯥꯎꯕꯅ꯫ ꯑꯗꯨꯕꯨ ꯊꯋꯥꯏꯅꯤꯅ ꯀꯔꯤꯁꯨ ꯇꯧꯕꯗꯤ ꯉꯝꯂꯝꯗꯦ꯫ ꯑꯁꯨꯝꯅ ꯅꯨꯃꯤꯠ ꯃꯍꯥꯛꯁꯨ ꯇꯥꯁꯤꯜꯂꯛꯂꯤ꯫ ꯃꯈꯣꯏ ꯆꯥꯛ ꯏꯁꯤꯡꯒꯤ ꯋꯥꯒ ꯀꯌꯥ ꯈꯟꯅꯗ꯭ꯔꯤ꯫ ꯀꯃꯥꯏꯅ ꯇꯧꯗꯨꯅ ꯑꯁꯤꯕ ꯍꯛꯆꯥꯡ ꯑꯁꯤꯕꯨ ꯀꯔꯝ ꯇꯧꯅ ꯁꯤꯕꯅꯤ ꯍꯥꯏꯗꯣꯏꯅꯣ ꯍꯥꯏꯗꯅ ꯈꯟꯅꯗꯨꯅ ꯂꯩꯔꯤ꯫ ꯑꯗꯨꯕꯨ ꯋꯥꯔꯣꯏꯁꯤꯟꯗꯤ ꯄꯨꯊꯣꯛꯄ ꯉꯝꯗꯦ꯫ ꯊꯣꯏꯕꯤꯒꯤ ꯃꯁꯥꯗꯣ ꯑꯗꯨꯝ ꯀꯥꯗꯨꯗ ꯂꯩꯔꯤ, ꯑꯗꯨꯒ ꯌꯨꯍꯦꯟꯕꯁꯨ ꯀꯥꯗꯨꯗ ꯆꯪꯗ꯭ꯔꯤ, ꯃꯈꯥꯗ ꯑꯗꯨꯃꯛ ꯂꯩꯔꯤ꯫ ꯑꯗꯨꯝ ꯇꯨꯝꯃꯤꯟꯅꯈꯤꯒꯗꯧꯔꯤ꯫ ꯑꯁꯤꯕ ꯍꯛꯆꯥꯡꯗꯨꯅ ꯄꯣꯠꯂꯣꯏꯗ꯭ꯔꯕꯗ ꯊꯣꯏꯕꯤꯒꯤ ꯊꯋꯥꯏꯗꯨ ꯁꯖꯤꯕꯨꯒꯤ ꯅꯣꯡꯃ ꯄꯥꯟꯕ ꯑꯀꯟꯕ ꯅꯨꯃꯤꯠꯇꯒ ꯁꯤꯕꯅꯤ꯫ ꯐꯠꯇꯕ ꯊꯋꯥꯏ ꯑꯣꯏꯅ ꯑꯣꯜꯂꯛꯂꯤꯗꯣ꯫ ꯑꯁꯨꯝꯅ ꯃꯈꯣꯏ ꯂꯣꯏꯅꯃꯛ ꯇꯨꯝꯅꯈ꯭ꯔꯕꯗ ꯊꯋꯥꯏ ꯃꯤꯔꯦꯜꯗꯣ ꯌꯨꯝꯗꯨꯗ ꯀꯣꯏꯆꯠ ꯆꯠꯄ ꯍꯧꯔꯛꯏ꯫ ꯀꯣꯏꯅꯩ ꯅꯩꯁꯤꯟꯗꯨꯅ ꯂꯩꯔꯝꯃꯤ꯫ ꯑꯁꯨꯝꯅ ꯃꯊꯪꯒꯤ ꯅꯨꯃꯤꯠꯁꯨ ꯌꯧꯁꯤꯜꯂꯛꯂꯤ꯫ ꯀꯕꯣꯛꯂꯩ, ꯕꯁꯟꯇ, ꯌꯨꯍꯦꯟꯕ ꯇꯨꯝꯕꯗꯤ ꯑꯃꯠꯇ ꯌꯥꯅꯗ꯭ꯔꯕꯅꯤ ꯑꯍꯤꯡꯗꯣ꯫ ꯑꯗꯨꯅ ꯋꯥꯔꯗꯨꯅ ꯅꯣꯡꯉꯥꯜꯂꯛꯂꯕ ꯀꯥꯟꯗ ꯑꯣꯏꯅ ꯉꯥꯏꯍꯥꯛ ꯉꯥꯏꯍꯥꯛ ꯇꯨꯝꯊꯅꯔꯤ꯫ ꯑꯁꯨꯝꯅ ꯃꯈꯣꯏꯅ ꯇꯨꯝꯂꯤꯉꯩꯗ ꯃꯈꯣꯏꯒꯤ ꯃꯃꯥꯏꯗ ꯈꯨꯄꯥꯛꯅ ꯁꯦꯠ ꯁꯦꯠ ꯂꯥꯎꯅ ꯊꯋꯥꯏ ꯃꯤꯔꯦꯜꯗꯨꯅ ꯊꯥꯖꯤꯜꯂꯛꯈꯤꯕ꯫ ꯀꯕꯣꯛꯂꯩ, ꯕꯁꯟꯇ ꯑꯃꯗꯤ ꯌꯨꯍꯦꯟꯕ ꯃꯈꯣꯏ ꯑꯍꯨꯝꯃꯛ ꯈꯪꯄ꯭ꯔꯦꯛ ꯈꯪꯂꯗꯨꯅ ꯃꯃꯤꯠ ꯃꯅꯥ ꯆꯞ ꯆꯞ ꯌꯨꯡꯈꯠꯄ ꯃꯈꯩ ꯍꯧꯒꯠꯅꯔꯛꯏ꯫ ꯊꯋꯥꯏ ꯃꯤꯔꯦꯜꯗꯨꯅ ꯈꯨꯄꯥꯛꯅ ꯊꯥꯔꯤꯕꯗꯨ ꯀꯕꯣꯛꯂꯩꯗꯅ ꯈꯔ ꯍꯦꯟꯅ ꯁꯥꯐꯨ ꯀꯟꯅ ꯊꯥꯕꯒꯤ ꯀꯕꯣꯛꯂꯩꯗꯨ ꯅꯥꯕꯅ ꯃꯃꯥꯏ ꯀꯥꯗꯣ ꯉꯥꯡꯁꯪ ꯍꯦꯛ ꯉꯥꯡꯏ꯫ ꯃꯃꯥꯏꯗꯨ ꯀꯟꯅ ꯄꯥꯏꯁꯤꯜꯂꯒ, "ꯀꯅꯥꯅꯣ ꯍꯧꯖꯤꯛ ꯑꯩꯒꯤ ꯃꯥꯏꯗ ꯈꯨꯄꯥꯛꯅ ꯊꯥꯔꯛꯂꯤꯕꯗꯣ?" ꯍꯥꯏꯗꯨꯅ ꯃꯥꯒꯤ ꯃꯄꯨꯔꯣꯏꯕ ꯕꯁꯟꯇꯗ ꯑꯃꯨꯛ ꯌꯦꯡ, ꯌꯨꯍꯦꯟꯕꯗ ꯑꯃꯨꯛ ꯌꯦꯡ ꯇꯧꯗꯨꯅ ꯍꯪꯉꯤ꯫ ꯑꯗꯨꯕꯨ ꯃꯈꯣꯏ ꯑꯅꯤꯁꯨ ꯃꯥꯏ ꯄꯥꯏꯁꯤꯟꯗꯨꯅ ꯂꯩꯔꯝꯕꯗꯨꯗ, "ꯅꯣꯏꯅ ꯃꯃꯥꯏ ꯄꯥꯏꯔꯤꯗꯨꯅ ꯑꯩꯅ ꯑꯃꯨꯛ ꯅꯣꯏꯒꯤ ꯅꯃꯥꯏꯗ ꯊꯥꯔꯛꯀꯅꯤ ꯈꯜꯂꯤꯕ꯭ꯔꯥ?" ꯕꯁꯟꯇꯅ, "ꯍꯣꯏ ꯃꯃꯥ, ꯃꯊꯣꯡ ꯆꯥꯗꯦꯗꯀꯣ ꯅꯪꯁꯤ꯫ ꯃꯤꯅ ꯇꯨꯝꯂꯤꯉꯩꯗꯕꯨ ꯈꯨꯄꯥꯛꯅ ꯊꯥꯔꯒ ꯀꯅꯥ ꯍꯧꯗꯣꯛꯅꯒꯦꯅꯦ ꯅꯪꯕꯣ? ꯁꯨꯝꯅ ꯀꯧꯔꯒ ꯍꯧꯗꯣꯛꯄ ꯌꯥꯗ꯭ꯔꯣ?" ꯌꯨꯍꯦꯟꯕꯁꯨ, "ꯑꯩꯈꯣꯏ ꯏꯃꯥꯁꯦ ꯁꯣꯅꯣ ꯆꯨꯔꯕ꯭ꯔꯥ ꯈꯪꯗꯦ꯫" ꯃꯈꯣꯏꯒꯤ ꯋꯥꯗꯨ ꯇꯥꯕꯗ ꯀꯕꯣꯛꯂꯩ ꯌꯥꯝꯅ ꯁꯥꯎꯔꯤ꯫ "ꯀꯔꯤ? ꯑꯗꯨꯗꯤ ꯑꯩꯒꯤ ꯃꯥꯏꯗ ꯊꯥꯔꯛꯂꯤꯕꯁꯤꯅ ꯅꯈꯣꯏ ꯑꯅꯤꯃꯛꯅ ꯊꯥꯔꯛꯂꯤꯕ꯭ꯔꯥ? ꯌꯥꯝꯅ ꯅꯥꯏꯅ ꯈꯜꯂꯤꯕꯁꯤ ꯅꯈꯣꯏ ꯑꯅꯤ ꯆꯪꯗꯅ ꯊꯥꯔꯛꯄꯒꯤ ꯑꯣꯏꯔꯦ" ꯍꯥꯏꯔꯤ꯫ ꯃꯈꯣꯏ ꯑꯍꯨꯝꯗꯨ ꯑꯣꯟꯁꯤꯟꯅꯔꯒ ꯄꯪꯈꯟꯗ ꯈꯠꯅꯔꯤ꯫ "ꯅꯪꯅꯅꯤ, ꯅꯪꯅꯅꯤ, ꯑꯩꯅ ꯅꯠꯇꯦ" ꯍꯥꯏꯗꯨꯅ ꯃꯔꯩ ꯄꯪꯌꯦꯠꯇ ꯌꯦꯠꯅꯩ꯫ ꯊꯋꯥꯏ ꯃꯤꯔꯦꯜꯗꯨꯅ ꯈꯨꯄꯥꯛꯅ ꯊꯥꯔꯤꯕꯗꯨꯗꯤ ꯃꯥꯒꯤ ꯍꯛꯆꯥꯡꯗꯨ ꯃꯊꯧ ꯃꯉꯝ ꯇꯧꯕꯤꯅꯕ ꯍꯧꯗꯣꯛꯄꯅꯤ꯫ ꯑꯗꯨꯒ ꯃꯈꯣꯏ ꯑꯍꯨꯝꯗꯤ ꯑꯣꯟꯁꯤꯟꯅꯗꯨꯅ ꯈꯠꯅꯗꯨꯅ ꯊꯋꯥꯏ ꯃꯤꯔꯦꯜ ꯃꯈꯣꯏꯅ ꯎꯕꯁꯨ ꯉꯝꯗꯕꯗꯨ ꯍꯦꯟꯅ ꯁꯥꯎꯅꯤꯡꯍꯟꯕ ꯑꯣꯏꯅ ꯊꯣꯛꯂꯔꯤ꯫ ꯊꯋꯥꯏ ꯃꯤꯔꯦꯜꯗꯨꯅ ꯀꯥꯗꯨꯗ ꯂꯩꯔꯤꯕ ꯄꯣꯠ ꯆꯩ ꯃꯈꯥꯗ ꯊꯥꯗꯕ ꯍꯧꯔꯛꯏ꯫ ꯇꯦꯕꯜ ꯃꯊꯛꯇ ꯂꯩꯔꯤꯕ ꯀꯕꯣꯛꯂꯩꯅ ꯌꯥꯝꯅ ꯄꯥꯝꯖꯅ ꯊꯝꯂꯤꯕ ꯂꯩꯒꯤ ꯒꯝꯂꯥꯗꯨ ꯍꯥꯟꯅ ꯁꯠ ꯊꯥꯗꯔꯛꯏ꯫ ꯃꯈꯣꯏ ꯑꯍꯨꯝ ꯈꯪꯄ꯭ꯔꯦꯛ ꯍꯦꯛ ꯈꯪꯉꯤ꯫ ꯒꯝꯂꯥꯗꯨꯗ ꯌꯦꯡꯂꯒ ꯀꯕꯣꯛꯂꯩꯅ ꯍꯥꯏꯔꯛꯏ, "ꯖ꯭ꯋꯥꯔ ꯍꯥꯕ ꯃꯥꯜꯂꯦ, ꯖ꯭ꯋꯥꯔ ꯍꯥꯕ ꯃꯥꯜꯂꯦ꯫" ꯌꯨꯍꯦꯟꯕꯅ ꯑꯃꯨꯛ ꯍꯥꯏ, "ꯇꯦꯕꯜꯗ ꯊꯝꯕꯗ ꯃꯐꯝ ꯆꯥꯗꯕꯒꯤꯅꯤ꯫" ꯕꯁꯟꯇꯗꯤ ꯃꯁꯤꯗꯤ ꯃꯑꯣꯡ ꯑꯃꯅꯤ ꯍꯥꯏꯗꯅ ꯇꯨꯃꯤꯟꯅ ꯋꯥ ꯂꯥꯟ ꯉꯥꯡꯗꯅ ꯃꯃꯤꯠꯇꯣ ꯑꯀꯣꯏꯕꯗ ꯂꯩ ꯂꯩꯗꯅ ꯀꯣꯏꯌꯦꯡ ꯁꯨꯝ ꯌꯦꯡꯕꯗ ꯎꯔꯤ꯫ ꯃꯈꯣꯏꯒꯤ ꯀꯥꯒꯤ ꯀꯥꯆꯤꯟꯗ ꯃꯨꯁꯤꯟ ꯃꯨꯅ ꯃꯤ ꯂꯦꯞꯄꯒꯤ ꯃꯃꯤ ꯃꯥꯟꯕ ꯑꯃ ꯂꯩꯔꯤꯕꯗꯣ꯫ ꯕꯁꯟꯇ ꯅꯤꯄꯥꯅꯤ ꯍꯥꯏꯔꯕꯁꯨ ꯃꯤꯗꯤ ꯂꯩꯇꯅ ꯃꯤ ꯂꯩꯕꯒꯤ ꯃꯃꯤ ꯎꯕꯗ ꯈꯪꯂꯥꯎ ꯂꯥꯎꯔꯦ, "ꯑꯁꯤꯗ ꯀꯔꯤꯅꯣꯃ ꯂꯩꯔꯦ" ꯍꯥꯏꯗꯅ꯫ ꯀꯕꯣꯛꯂꯩꯗꯤ ꯒꯝꯂꯥ ꯊꯥꯗꯈꯤꯕꯗꯣ ꯖ꯭ꯋꯥꯔ ꯍꯥꯕꯅꯤꯅ ꯃꯆꯤꯜꯗ ꯍꯥꯏꯔꯕꯁꯨ ꯋꯥꯈꯜꯗꯗꯤ ꯀꯤꯔꯤꯕꯅꯤ꯫ ꯃꯥꯅ ꯑꯁꯣꯏꯕ ꯇꯧꯔꯨꯕꯒꯤ ꯊꯣꯏꯕꯤꯗꯨ ꯁꯤꯈꯤꯕꯅꯤꯅ ꯃꯍꯥꯛ ꯍꯧꯖꯤꯛ ꯄꯪꯀꯤꯗ ꯀꯤꯕ ꯍꯥꯏꯕꯗꯨ ꯑꯣꯏꯔꯤ꯫ ꯑꯗꯨꯅ ꯃꯥꯒꯤ ꯅꯤꯄꯥ ꯕꯁꯟꯇꯅ ꯂꯥꯎꯔꯛꯄꯗꯨꯗ ꯀꯤꯃꯟꯗꯅ ꯃꯐꯤꯗ ꯃꯄꯥꯜ ꯊꯣꯛꯆꯤꯜꯂꯦꯗꯣ꯫ ꯀꯕꯣꯛꯂꯩ ꯃꯥꯗꯤ ꯂꯦꯡꯗꯦ, ꯃꯥꯒꯤ ꯐꯃꯨꯡꯗꯨꯗ ꯑꯗꯨꯃꯛ ꯐꯝꯂꯒ ꯂꯩ꯫ ꯑꯗꯨꯒ ꯕꯁꯟꯇꯅ ꯌꯦꯡꯂꯒ ꯂꯥꯎꯈꯤꯕ ꯃꯐꯝꯗꯨꯗ ꯃꯥꯁꯨ ꯍꯦꯛ ꯌꯦꯡꯁꯤꯜꯂꯨꯔꯦ꯫ ꯃꯇꯝꯗꯨꯗ ꯎꯔꯦ ꯃꯍꯥꯛꯁꯨ ꯃꯤ ꯂꯦꯞꯄꯒꯤ ꯃꯃꯤꯒꯨꯝꯕ꯫ ꯀꯕꯣꯛꯂꯩ ꯃꯤꯍꯨꯜꯒ ꯑꯥ ꯌꯧꯈ꯭ꯔꯕꯅꯤ, ꯆꯦꯟꯈꯠꯈ꯭ꯔꯕꯅꯤ꯫ ꯈꯨꯗꯛꯁꯤꯗ ꯃꯍꯥꯛ ꯋꯥꯟꯊꯈ꯭ꯔꯦ꯫ ꯌꯨꯍꯦꯟꯕ ꯑꯃꯗꯤ ꯕꯁꯟꯇ ꯀꯕꯣꯛꯂꯩ ꯋꯥꯟꯊꯈꯤꯕꯗꯨꯗ ꯆꯦꯟꯁꯤꯜꯂꯛꯇꯨꯅ ꯒ꯭ꯌꯥꯟ ꯂꯥꯛꯅꯕ ꯍꯥꯏꯗꯨꯅ ꯏꯁꯤꯡꯒ ꯊꯥꯕꯤꯗꯨꯅ ꯀꯧꯔꯤ, "ꯏꯃꯥ, ꯏꯃꯥ, ꯒ꯭ꯌꯥꯟ ꯇꯥꯔꯕ꯭ꯔꯣ?" ꯕꯁꯟꯇꯅ ꯀꯕꯣꯛꯂꯩꯗꯨ ꯀꯣꯟꯈꯠꯂꯨꯕꯗ ꯃꯄꯥꯜ ꯊꯣꯛꯆꯤꯟꯈꯤꯕꯗꯨ ꯊꯦꯡꯅꯔꯤ꯫ ꯐꯃꯨꯡꯗꯨ ꯄꯨꯡꯆꯣꯠ ꯍꯦꯛ ꯆꯣꯠꯂꯤ꯫ ꯇꯨꯝꯂꯤꯕ ꯃꯄꯥꯗꯣ꯫ "ꯀꯔꯤꯅꯣꯅꯦ, ꯏꯁꯤꯡꯅ ꯃꯀꯣꯛꯇ ꯊꯥꯔꯒ ꯐꯃꯨꯡꯒ ꯂꯣꯏꯅ ꯆꯣꯠꯂꯝꯂꯤꯕꯁꯤꯕꯣ?" ꯋꯥꯈꯜꯗꯅꯤ ꯈꯜꯂꯤꯕ꯫ ꯃꯈꯣꯏꯅ ꯉꯁꯥꯏꯗꯒꯤ ꯀꯥ ꯃꯅꯨꯡꯗ ꯇꯧꯔꯤꯕ ꯃꯌꯥꯝꯗꯣ ꯑꯌꯨꯛꯀꯤ ꯄꯨꯡ 10 ꯇꯥꯔꯕꯅꯤ꯫ ꯀꯥ ꯃꯅꯨꯡꯗꯨꯗꯒꯤ ꯍꯦꯟꯇꯣꯛꯄ ꯉꯝꯗ ꯃꯈꯣꯏ ꯑꯍꯨꯝꯃꯛ ꯑꯗꯨꯝ ꯂꯩꯔꯤ꯫ ꯀꯕꯣꯛꯂꯩꯗꯨ ꯒ꯭ꯌꯥꯟ ꯑꯃꯨꯛ ꯂꯥꯛꯂꯗꯨꯅ ꯕꯁꯟꯇꯗ ꯍꯥꯏꯔꯤ, "ꯃꯣꯏ ꯄꯥꯕꯨꯡ, ꯑꯩꯈꯣꯏ ꯁꯨꯃꯥꯏꯅ ꯁꯨꯝ ꯂꯩꯕ ꯌꯥꯔꯣꯏ꯫ ꯃꯊꯧ ꯃꯉꯝ ꯄꯥꯡꯊꯣꯛꯅꯕ ꯇꯧꯁꯤ, ꯅꯠꯇ꯭ꯔꯕꯗꯤ ꯑꯩꯈꯣꯏ ꯂꯣꯏꯅ ꯁꯤꯕ ꯇꯥꯔꯦ꯫" ꯀꯞꯄ ꯍꯧꯔꯛꯂꯦ ꯃꯍꯥꯛꯇꯤ꯫ ꯊꯣꯏꯕꯤ ꯁꯤꯈꯤꯕꯗꯒꯤ ꯌꯣꯍꯦꯟꯕꯗꯣ ꯃꯃꯥꯅ ꯊꯥꯈꯤꯕ ꯊꯣꯏꯕꯤꯕꯨ ꯅꯨꯡꯁꯤꯗꯅꯕ, ꯌꯦꯡꯅꯤꯡꯗꯅꯕ ꯄꯣꯠꯁꯦꯝꯗꯣ ꯃꯇꯣꯝꯇ ꯃꯥꯡꯈ꯭ꯔꯕ ꯃꯥꯜꯂꯤ꯫ ꯃꯃꯥꯗꯣ ꯑꯣꯟꯁꯤꯜꯂꯒ ꯉꯥꯡꯕ ꯍꯧꯔꯛꯏ, "ꯏꯃꯥꯅ ꯐꯠꯇꯕꯗꯒꯤ ꯊꯣꯛꯈꯤꯕ ꯉꯥꯛꯇꯅꯤ꯫ ꯏꯃꯥ ꯅꯪꯗꯤ ꯑꯗꯨꯝ ꯋꯥꯈꯤꯅꯤ꯫ ꯑꯗꯨꯒ ꯏꯃꯥ, ꯅꯆꯥ ꯑꯩ ꯋꯥꯈꯜ ꯂꯥꯛꯂꯦ ꯍꯧꯖꯤꯛꯇꯤ꯫ ꯅꯆꯥ ꯑꯩꯁꯨ ꯅꯨꯄꯤ ꯆꯥꯕꯤ ꯍꯥꯏꯕꯗꯨ ꯑꯣꯏꯔꯦ꯫ ꯑꯩꯒꯤ ꯅꯨꯄꯤ ꯁꯤꯈ꯭ꯔꯕꯅꯤꯅ ꯏꯃꯥꯅ ꯍꯥꯠꯄꯅꯤ ꯊꯣꯏꯕꯤꯗꯣ꯫ ꯊꯣꯏꯕꯤꯗ ꯏꯃꯥꯅ ꯅꯨꯄꯥ ꯆꯥꯕꯤ ꯍꯥꯏꯈꯤꯕꯗꯣ ꯅꯆꯥꯗ ꯑꯃꯨꯛ ꯍꯥꯏꯕꯤꯌꯨ, ꯅꯨꯄꯤ ꯆꯥꯕꯤ ꯍꯥꯏꯗꯅ ꯍꯥꯏꯌꯨ, ꯍꯥꯏꯌꯨ" ꯍꯥꯏꯗꯨꯅ ꯃꯃꯥꯗ ꯌꯥꯝꯅ ꯁꯥꯎꯅ ꯂꯥꯎꯏ꯫ ꯀꯕꯣꯛꯂꯩꯗꯨ ꯒ꯭ꯌꯥꯟ ꯈꯔ ꯇꯥꯔꯛꯂꯕ ꯃꯥꯜꯂꯤ꯫ "ꯏꯃꯥꯒꯤ ꯏꯕꯨꯡꯉꯣ, ꯏꯃꯥꯒꯤ ꯑꯈꯨꯕ ꯃꯤꯠꯌꯦꯡꯅ ꯉꯁꯤ ꯑꯁꯣꯏꯕ ꯃꯌꯥꯝ ꯑꯃ ꯑꯣꯏꯔꯛꯂꯤ꯫ ꯏꯃꯥ ꯂꯥꯟꯈ꯭ꯔꯦ꯫" ꯌꯨꯍꯦꯟꯕꯅ ꯑꯃꯨꯛ ꯍꯥꯏꯔꯛꯏ, "ꯏꯃꯥꯅ ꯂꯥꯟꯈ꯭ꯔꯦ ꯍꯥꯏꯗꯣꯏꯁꯦ ꯑꯩꯉꯣꯟꯗ ꯅꯠꯇꯦ, ꯊꯣꯏꯕꯤꯗꯅꯤ꯫ ꯃꯉꯣꯟꯗ ꯍꯥꯏꯕꯤꯔꯨꯆꯣ꯫ ꯑꯗꯨꯒ ꯊꯣꯏꯕꯤꯅ ꯉꯥꯛꯄꯤꯔꯕꯗꯤ ꯅꯆꯥꯅꯁꯨ ꯏꯃꯥꯕꯨ ꯉꯥꯛꯄꯤꯒꯅꯤ꯫" ꯕꯁꯟꯇꯁꯨ ꯑꯗꯨꯝ ꯇꯥꯔꯤꯕꯅꯤ ꯃꯃꯥ ꯃꯆꯥꯒꯤ ꯋꯥꯔꯤꯗꯣ꯫ ꯑꯗꯨꯒ ꯃꯥꯁꯨ ꯍꯥꯏꯔꯛꯏ, "ꯅꯨꯄꯤ ꯅꯣꯏꯁꯤ, ꯅꯨꯄꯤꯕꯨ ꯍꯟꯊꯅ ꯌꯦꯡꯕꯁꯦ ꯅꯣꯏ ꯃꯁꯦꯜꯅ ꯈꯔ ꯍꯦꯜꯂꯤ꯫ ꯍꯧꯖꯤꯛꯇꯤ ꯀꯔꯤ ꯁꯥꯔꯦ? ꯀꯥꯟꯅꯔꯣꯏ꯫ ꯊꯣꯏꯕꯤꯒꯤ ꯃꯌꯨꯝꯗ ꯄꯥꯎ ꯄꯤꯈ꯭ꯔꯁꯤ꯫ ꯑꯗꯨꯒ ꯅꯨꯡꯁꯤꯔꯕꯤ ꯏꯃꯧ ꯅꯨꯄꯤ ꯑꯁꯤꯒꯤ ꯃꯊꯧ ꯃꯉꯝꯗꯨ ꯇꯧꯔꯁꯤ꯫ ꯅꯠꯇ꯭ꯔꯕꯗꯤ ꯑꯐꯕ ꯑꯣꯏꯔꯣꯏꯀꯣ" ꯍꯥꯏꯔꯝꯂꯒ ꯕꯁꯟꯇ ꯀꯥꯗꯨꯗꯒꯤ ꯊꯣꯛꯈ꯭ꯔꯦ꯫ ꯌꯨꯍꯦꯟꯕꯁꯨ ꯊꯣꯛꯈ꯭ꯔꯦ꯫ ꯃꯃꯥ ꯀꯕꯣꯛꯂꯩ ꯈꯛꯇ ꯉꯥꯏꯍꯧꯔꯦ ꯀꯥꯗꯨꯗ ꯂꯩꯍꯧꯔꯤꯕꯁꯤ꯫ ꯃꯇꯝꯗꯨꯗ ꯊꯣꯏꯕꯤꯒꯤ ꯊꯋꯥꯏꯗꯨ ꯑꯃꯨꯛ ꯀꯞꯄꯤ, ꯑꯃꯨꯛ ꯅꯣꯛꯏ ꯇꯧꯗꯨꯅ ꯀꯥꯗꯨꯒꯤ ꯀꯥꯆꯤꯜꯗꯨꯗ ꯂꯩꯔꯤ꯫ ꯑꯗꯨꯕꯨ ꯀꯕꯣꯛꯂꯩꯗꯤ ꯃꯈꯣꯜꯁꯤꯡꯗꯨ ꯑꯃꯠꯇ ꯇꯥꯈꯤꯗꯦ꯫ ꯀꯕꯣꯛꯂꯩ ꯃꯥꯁꯨ ꯀꯥꯗꯨꯗꯒꯤ ꯃꯄꯥꯜ ꯊꯣꯛꯀꯦ ꯍꯥꯏꯗꯅ ꯐꯃꯨꯡ ꯀꯨꯝꯊꯗꯨꯅ ꯊꯣꯛꯂꯛꯄꯗ, ꯊꯣꯏꯕꯤꯒꯤ ꯑꯁꯤꯕ ꯍꯛꯆꯥꯡꯗꯨ ꯊꯣꯡꯖꯤꯜꯗꯨꯗ ꯃꯀꯣꯛ ꯈꯛꯇꯃꯛ ꯇꯥꯗꯨꯅ ꯂꯩꯔꯤꯕꯗꯨ ꯎꯔꯤ꯫ ꯃꯗꯨ ꯎꯕꯗ ꯀꯕꯣꯛꯂꯩ ꯈꯪꯂꯥꯎ ꯂꯥꯎꯏ, "ꯃꯣꯏ ꯄꯥꯕꯨꯡ" ꯍꯥꯏꯗꯨꯅ, ꯑꯗꯨꯒ ꯑꯃꯨꯛꯀꯁꯨ ꯋꯥꯟꯊꯈ꯭ꯔꯦ꯫ ꯌꯨꯍꯦꯟꯕꯒ ꯕꯁꯟꯇꯒꯗꯣ ꯑꯃꯨꯛ ꯆꯦꯟꯁꯤꯜꯂꯛꯇꯨꯅ ꯀꯕꯣꯛꯂꯩꯕꯨ ꯂꯥꯛꯅꯔꯤ꯫ ꯃꯌꯥꯏ ꯀꯥꯗ ꯄꯨꯊꯣꯛꯇꯨꯅ ꯁꯣꯐꯥꯗꯨꯗ ꯍꯤꯞꯍꯜꯂꯤ꯫ ꯑꯗꯨꯒ ꯏꯁꯤꯡ ꯊꯥꯔꯤ ꯀꯕꯣꯛꯂꯩꯒꯤ ꯃꯀꯣꯛꯇ꯫ ꯕꯁꯟꯇꯅ ꯃꯆꯥꯗ ꯍꯥꯏꯔꯤ, "ꯏꯕꯨꯡꯉꯣ, ꯅꯃꯥꯁꯤ ꯌꯥꯔꯔꯣꯏ, ꯗꯣꯛꯇꯔ ꯆꯠꯁꯤ꯫" ꯃꯇꯝꯗꯨꯗ ꯌꯨꯍꯦꯟꯕꯅ, "ꯀꯩꯝ ꯇꯧꯔꯣꯏꯗ, ꯈꯔ ꯋꯥꯖꯁꯅꯨ, ꯑꯗꯨꯝ ꯊꯝꯂꯁꯤ" ꯍꯥꯏꯔꯝꯂꯒ ꯌꯨꯍꯦꯟꯕ ꯃꯥꯒꯤ ꯀꯥꯗ ꯆꯪꯕꯁꯨ ꯀꯤꯔꯗꯨꯅ ꯃꯄꯥꯟꯂꯣꯝꯗ ꯑꯣꯏꯅ ꯊꯣꯛꯈ꯭ꯔꯦ꯫ ꯕꯁꯟꯇ ꯃꯥꯒꯤ ꯅꯨꯄꯤꯕꯨ ꯂꯥꯛꯅꯍꯧꯔꯤ꯫ ꯉꯥꯏꯍꯥꯛ ꯂꯩꯕꯒ ꯀꯕꯣꯛꯂꯩ ꯑꯃꯨꯛ ꯋꯥꯈꯜ ꯂꯥꯛꯂꯗꯨꯅ ꯕꯁꯟꯇꯅ, "ꯅꯪ ꯑꯗꯨꯝ ꯍꯤꯞꯄꯣ, ꯑꯩ ꯆꯥꯛ ꯊꯣꯡꯂꯨꯒꯦ꯫" ꯉꯔꯥꯡꯁꯨ ꯆꯥꯛ ꯆꯥꯗꯅ ꯇꯨꯝꯃꯤ꯫ ꯅꯪꯒꯤ ꯅꯁꯥꯗꯨ ꯁꯣꯛꯊꯕꯒꯤ ꯑꯣꯏꯔꯝꯅꯤ ꯅꯍꯥꯛꯅ ꯋꯥꯟꯊꯔꯤꯕꯁꯤ꯫" ꯀꯕꯣꯛꯂꯩꯅ ꯇꯞꯂꯤ ꯇꯞꯂꯤ ꯍꯥꯏꯔꯛꯏ, "ꯋꯥꯁꯨ ꯌꯥꯝꯅ ꯋꯥꯔꯦ ꯃꯣꯏ ꯄꯥꯕꯨꯡ꯫ ꯑꯗꯨꯒ ꯑꯩ ꯏꯇꯣꯝꯇ ꯂꯩꯍꯧꯕꯁꯨ ꯀꯤꯖꯩ꯫ ꯑꯗꯨꯅ ꯆꯥꯛꯇꯣ ꯅꯆꯥꯅꯤꯄꯥꯗ ꯊꯣꯡꯍꯜꯂꯣ꯫" ꯕꯁꯟꯇꯅ ꯑꯃꯨꯛ, "ꯅꯆꯥꯗꯤ ꯊꯣꯡꯒꯥꯜ ꯑꯗꯣꯝꯗ ꯊꯣꯛꯈꯤꯕ ꯃꯥꯜꯂꯤ, ꯍꯧꯖꯤꯛꯁꯨ ꯆꯪꯉꯛꯇ꯭ꯔꯤꯁꯤ꯫ ꯃꯥ ꯉꯥꯏ ꯂꯩꯔꯕꯗꯤ ꯊꯦꯡꯂꯒꯅꯤ, ꯑꯗꯨꯝ ꯊꯣꯡꯂꯨꯔꯒꯦ, ꯀꯔꯤꯁꯨ ꯇꯧꯔꯣꯏꯗ꯫ ꯇꯤꯚꯤ ꯌꯦꯡꯗꯨꯅ ꯍꯤꯞꯄꯒ ꯂꯩꯔꯝꯃꯨ" ꯍꯥꯏꯗꯨꯅ ꯇꯤꯚꯤ ꯊꯥꯕꯤꯗꯨꯅ ꯊꯝꯂꯝꯃꯤ꯫ ꯀꯕꯣꯛꯂꯩ ꯇꯤꯚꯤꯗꯣ ꯑꯁꯨꯝ ꯌꯦꯡꯂꯝꯕꯅꯤ, ꯋꯥꯈꯜ ꯈꯟꯖꯤꯟꯗꯕꯤꯗ꯫ ꯃꯥꯅ ꯌꯦꯡꯂꯤꯕ ꯇꯤꯚꯤꯗꯣ ꯃꯤ ꯑꯃꯅ ꯁꯥꯟꯅꯕꯒꯨꯝꯅ ꯃꯈꯣꯜꯗ ꯀꯟꯅ ꯑꯃꯨꯛ ꯂꯩꯈꯠ, ꯑꯃꯨꯛ ꯈꯪꯂꯩ ꯂꯩꯊ ꯇꯧꯔꯛꯏ꯫ ꯀꯕꯣꯛꯂꯩ ꯃꯥꯗꯤ ꯃꯥꯒꯤ ꯅꯤꯄꯥ ꯕꯁꯟꯇꯅ ꯑꯣꯏꯔꯕꯣꯏ ꯈꯟꯗꯨꯅ, "ꯃꯣꯏ ꯄꯥꯕꯨꯡ, ꯃꯈꯣꯜꯁꯤ ꯌꯥꯝꯅ ꯇꯥꯅꯤꯡꯗꯦ, ꯌꯥꯝꯅ ꯂꯩꯈꯠꯂꯛꯀꯅꯨꯋꯣ" ꯍꯥꯏꯔꯤ꯫ ꯀꯕꯣꯛꯂꯩꯅ ꯃꯨꯔꯨꯝ ꯃꯨꯔꯨꯝ ꯁꯣꯜꯂꯤꯕꯗꯣ ꯕꯁꯟꯇꯁꯨ ꯆꯥꯛꯈꯨꯝꯗꯒꯤ ꯇꯥꯔꯗꯨꯅ, "ꯀꯩꯗꯧꯔꯦ ꯃꯃꯥ?" ꯍꯥꯏꯗꯨꯅ ꯂꯥꯎꯔꯛꯏ꯫ ꯀꯕꯣꯛꯂꯩ ꯃꯥꯒꯤ ꯅꯤꯄꯥ ꯕꯁꯟꯇꯅ ꯆꯥꯛꯈꯨꯝꯗꯒꯤ ꯂꯥꯎꯔꯛꯄꯗꯨꯗ, "ꯃꯣꯏ ꯄꯥꯕꯨꯡꯗꯤ ꯀꯔꯝ ꯀꯥꯟꯗ ꯆꯥꯛꯈꯨꯝꯗ ꯑꯃꯨꯛ ꯆꯠꯂꯤꯕꯅꯣ? ꯍꯧꯖꯤꯛꯇ ꯇꯤꯚꯤ ꯌꯦꯡꯂꯝꯕꯗꯥꯏꯅꯦ?" "ꯃꯃꯥ, ꯉꯥꯎꯔꯕ꯭ꯔꯣ? ꯑꯩꯗꯤ ꯉꯁꯥꯏꯗꯒꯤ ꯁꯤꯗ ꯑꯗꯨꯝ ꯂꯩꯅ꯫" ꯃꯄꯨꯔꯣꯏꯕꯒꯤ ꯋꯥꯗꯨ ꯇꯥꯕꯗ ꯀꯕꯣꯛꯂꯩ ꯑꯃꯨꯛꯀ ꯍꯦꯟꯅ ꯀꯤꯈꯤꯗꯨꯅ ꯁꯣꯐꯥꯗꯒꯤ ꯆꯣꯡꯊꯔꯛꯂꯒ ꯆꯥꯛꯈꯨꯝ ꯇꯥꯟꯅ ꯆꯦꯟꯁꯤꯟꯒꯦ ꯇꯧꯕꯗ, ꯃꯈꯣꯡꯗꯨ ꯃꯤ ꯑꯃꯅ ꯌꯥꯜꯂꯛꯄꯒꯨꯝ ꯂꯨꯝꯁꯤꯜꯂꯛꯄꯗꯨꯗ ꯃꯈꯣꯡꯗ ꯁꯠ ꯌꯦꯡꯊꯩ꯫ ꯃꯇꯝꯗꯨꯗ ꯎꯔꯤ, ꯃꯨꯁꯤꯟ ꯃꯨꯕ ꯈꯨꯠ ꯑꯃꯅ ꯃꯥꯒꯤ ꯃꯈꯣꯡꯗ ꯌꯥꯟꯗꯨꯅ ꯂꯩꯔꯤꯕꯗꯨ꯫ ꯀꯕꯣꯛꯂꯩ ꯈꯪꯂꯥꯎ ꯑꯃꯨꯛ ꯂꯥꯎꯏ, "ꯃꯣꯏ ꯄꯥꯕꯨꯡ, ꯑꯩ ꯈꯣꯡꯗ ꯀꯔꯤꯅꯣꯃ ꯌꯥꯜꯂꯤ, ꯑꯩ ꯌꯥꯝ ꯀꯤꯖꯔꯦ꯫" ꯕꯁꯟꯇ ꯄ꯭ꯔꯞ ꯄ꯭ꯔꯞ ꯆꯦꯜꯂꯛꯏ ꯃꯥꯒꯤ ꯅꯨꯄꯤꯒꯤ ꯃꯅꯥꯛꯇ꯫ ꯃꯇꯝꯗꯨꯗ ꯀꯕꯣꯛꯂꯩꯗꯤ ꯂꯩꯃꯥꯏꯗ ꯎꯞꯁꯤꯟꯗꯨꯅ ꯃꯈꯣꯡꯗꯨ ꯐꯤꯗ꯭ꯔꯤꯡ ꯐꯤꯗ꯭ꯔꯤꯡ ꯃꯇꯣꯝꯇ ꯀꯥꯎꯗꯨꯅ ꯂꯩꯔꯝꯕꯗꯨ ꯎꯕꯗ, "ꯅꯨꯄꯤ, ꯀꯔꯤ ꯑꯃꯨꯛ ꯇꯧꯔꯒꯦꯅꯦ ꯅꯪꯕꯣ? ꯅꯈꯣꯡꯗꯣ ꯅꯥꯔꯕ꯭ꯔꯣ?" "ꯃꯣꯏ ꯄꯥꯕꯨꯡ, ꯑꯩꯒꯤ ꯈꯣꯡꯁꯤ ꯈꯨꯠ ꯑꯃ ꯌꯥꯜꯂꯤꯕꯁꯤ ꯑꯃꯨꯛꯇ ꯂꯧꯊꯣꯛꯄꯤꯌꯨ, ꯑꯩꯕꯨ ꯆꯤꯡꯈꯤꯒꯗꯧꯔꯦ ꯈꯨꯠꯁꯤꯅ꯫" "ꯅꯨꯄꯤ, ꯅꯪꯁꯤ ꯉꯥꯎꯔꯕ꯭ꯔꯥ ꯀꯔꯤꯅꯣ? ꯅꯪꯒꯤ ꯅꯈꯣꯡꯁꯤ ꯀꯔꯤꯁꯨ ꯌꯥꯟꯗꯦꯅꯤ, ꯅꯪꯒꯤ ꯋꯥꯈꯜꯅ ꯑꯣꯏꯔꯝꯒꯅꯤ" ꯍꯥꯏꯗꯅ ꯃꯥꯒꯤ ꯅꯨꯄꯤ ꯀꯕꯣꯛꯂꯩꯕꯨ ꯆꯤꯡꯈꯠꯄꯤꯗꯨꯅ ꯆꯥꯛꯈꯨꯝꯗ ꯂꯩꯌꯨ ꯂꯥꯛꯑꯣ ꯍꯥꯏꯗꯨꯅ ꯄꯨꯕꯤꯔꯛꯂꯤ꯫ ꯀꯕꯣꯛꯂꯩ ꯅꯤꯡꯁꯥ ꯁꯣꯔ ꯃꯄꯤꯒ ꯍꯣꯜꯂꯒ ꯂꯥꯛꯂꯤꯕꯅꯤ꯫ ꯃꯇꯝ ꯑꯁꯤꯃꯛꯇꯗꯅꯤ ꯆꯥꯛꯈꯨꯝ ꯑꯗꯨꯃꯛꯇꯗ ꯊꯣꯡ ꯊꯣꯏꯕꯤꯅ ꯃꯃꯥꯡꯒꯤ ꯃꯇꯝꯗ ꯎꯈꯤꯕ ꯃꯗꯨꯒꯨꯝꯅ ꯂꯦꯞꯄꯒ ꯂꯩꯔꯝꯂꯤꯕꯗꯣ ꯊꯣꯏꯕꯤꯅ ꯈꯪꯈꯤꯕꯗꯨꯒ ꯆꯞ ꯃꯥꯟꯅꯅ ꯀꯕꯣꯛꯂꯩꯁꯨ ꯎꯔꯤ, ꯃꯨꯁꯤꯟ ꯃꯨꯕ ꯑꯃ ꯆꯥꯛꯈꯨꯝꯗꯨꯗ ꯂꯦꯞꯂꯤꯕꯗꯣ꯫ "ꯃꯣꯏ ꯄꯥꯕꯨꯡ" ꯍꯥꯏꯔꯒ ꯕꯁꯟꯇꯗ ꯐꯟ ꯆꯣꯡꯈꯠꯂꯤ꯫ ꯎꯅꯞꯄꯤꯅ ꯎꯗ ꯅꯞꯄꯒꯨꯝꯅ ꯑꯃꯨꯛ ꯅꯞꯈ꯭ꯔꯦ꯫ ꯕꯁꯟꯇ ꯃꯥꯒꯤ ꯅꯨꯄꯤ ꯀꯕꯣꯛꯂꯩꯅ ꯊꯣꯏꯕꯤꯗ ꯂꯥꯟꯈꯤꯕꯗꯨꯒꯤ ꯑꯣꯏꯔꯝꯅꯤ ꯍꯥꯏꯗꯨꯅ ꯆꯤꯡꯗꯤ ꯆꯤꯡꯅꯔꯕꯅꯤ꯫ ꯑꯗꯨꯕꯨ ꯋꯥ ꯑꯣꯏꯅꯗꯤ ꯍꯥꯏꯗꯣꯛꯇꯦ꯫ ꯀꯕꯣꯛꯂꯩꯗ ꯑꯣꯟꯁꯤꯟꯗꯨꯅ ꯆꯩꯔꯤ꯫ "ꯅꯨꯄꯤ, ꯅꯪꯅ ꯇꯧꯔꯤꯕꯁꯤ ꯀꯔꯤꯅꯣ? ꯅꯪꯕꯨ ꯑꯉꯥꯡ ꯃꯆꯥꯒꯨꯝꯅ ꯑꯉꯥꯡ ꯑꯣꯜꯂꯕ꯭ꯔꯣ? ꯁꯣꯅꯣ ꯆꯨꯔꯕ꯭ꯔꯣ?" ꯀꯕꯣꯛꯂꯩ ꯃꯥꯒꯤ ꯋꯥꯗꯨ ꯃꯥꯒꯤ ꯃꯄꯨꯔꯣꯏꯕꯅ ꯊꯥꯖꯕꯤꯗ꯭ꯔꯕꯗ ꯀꯞꯄ ꯍꯧꯔꯛꯂꯤ꯫ "ꯑꯩꯉꯣꯟꯗ ꯈꯛꯇ ꯇꯝꯅꯔꯥꯏ ꯁꯥꯔꯤꯕꯁꯦ ꯑꯩꯒꯤ ꯁꯣꯏꯈꯤꯕꯒꯤꯅꯤ꯫ ꯃꯣꯏ ꯄꯥꯕꯨꯡ, ꯊꯣꯏꯕꯤꯒꯤ ꯍꯛꯆꯥꯡꯁꯤ ꯃꯊꯧ ꯃꯉꯝ ꯂꯣꯏꯁꯤꯟꯈ꯭ꯔꯁꯤꯕ, ꯅꯠꯇ꯭ꯔꯕꯗꯤ ꯑꯩꯈꯣꯏ ꯏꯪꯅ ꯂꯩꯕ ꯐꯪꯂꯔꯣꯏ꯫" "ꯍꯣꯏꯁꯤ, ꯅꯪ ꯆꯥꯛ ꯈꯔ ꯆꯥꯊꯣꯛꯂꯣ, ꯑꯗꯨꯒ ꯅꯆꯥꯅꯤꯄꯥꯗꯣ ꯍꯜꯂꯛꯂꯒ ꯊꯣꯏꯕꯤꯒꯤ ꯃꯌꯨꯝꯗ ꯄꯥꯎ ꯄꯤꯔꯁꯤ꯫" ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯌꯨꯍꯦꯟꯕꯗꯨ ꯃꯌꯨ ꯇꯞ ꯇꯥꯏ ꯊꯛꯆꯤꯜꯂꯒ ꯉꯥꯎꯔꯒ ꯃꯌꯨꯝꯗ ꯆꯪꯉꯛꯂꯒ ꯂꯥꯎ ꯈꯣꯡꯗꯨꯅ ꯃꯃꯥꯕꯨ ꯌꯥꯝꯅ ꯄꯦꯟꯗꯅ ꯆꯩ꯫ ꯀꯕꯣꯛꯂꯩꯁꯨ ꯒ꯭ꯌꯥꯟ ꯐꯖꯅ ꯇꯥꯔꯕꯅꯤ, ꯃꯥꯒꯤ ꯑꯁꯣꯏꯕꯗꯨ ꯈꯪꯖꯔꯕꯅꯤ꯫ ꯑꯗꯨꯅ ꯃꯃꯧꯗ ꯃꯍꯥꯛꯅ ꯆꯩꯕꯤꯈꯤ, ꯉꯥꯡꯕꯤꯈꯤꯕ ꯃꯌꯥꯝ ꯁꯤꯡꯅꯗꯨꯅ ꯀꯞꯂꯤ꯫ ꯌꯨꯍꯦꯟꯕꯅ ꯑꯃꯨꯛ ꯍꯥꯏꯔꯛꯏ, "ꯏꯃꯥ, ꯅꯪꯒꯤ ꯇꯥꯠꯀꯤ ꯃꯥꯏꯈꯨꯝꯗꯨ ꯇꯣꯛꯄꯤꯔꯣ꯫ ꯁꯤꯈ꯭ꯔꯒ ꯅꯨꯡꯁꯤꯕ ꯁꯥꯕꯗꯨ ꯇꯣꯛꯄꯤꯔꯣ꯫ ꯇꯥꯅꯤꯡꯗ꯭ꯔꯦ, ꯇꯥꯕ ꯌꯥꯝꯅ ꯋꯥꯔꯦ꯫ ꯅꯆꯥ ꯀꯩꯗꯧ ꯍꯥꯏꯕꯅꯣ ꯍꯧꯖꯤꯛꯄꯨ? ꯀꯔꯤ ꯍꯥꯏꯔꯒ ꯊꯣꯏꯕꯤꯒꯤ ꯃꯌꯨꯝꯗ ꯄꯥꯎ ꯄꯤꯗꯣꯏꯅꯣ? ꯏꯃꯥ, ꯅꯪ ꯑꯃꯨꯛꯇꯪ ꯍꯥꯏꯌꯨ꯫" ꯀꯞꯉꯥꯡ ꯉꯥꯡꯂꯤ ꯌꯨꯍꯦꯟꯕꯗꯣ ꯄꯦꯟꯗꯕ ꯍꯦꯟꯃꯟꯈꯤꯕꯅ꯫ ꯄꯦꯟꯗꯤ ꯄꯦꯟꯗ꯭ꯔꯕꯅꯤ꯫ "ꯊꯣꯏꯕꯤꯗꯨ ꯑꯃꯨꯛ ꯍꯜꯂꯛꯂꯣ ꯍꯥꯏꯕꯗꯤ ꯌꯥꯕ ꯅꯠꯇꯦ꯫ ꯂꯣꯏꯈ꯭ꯔꯦ ꯊꯣꯏꯕꯤꯒꯤ ꯄꯨꯟꯁꯤꯗꯤ꯫ ꯀꯅꯥꯅ ꯃꯥꯡꯖꯔꯤꯕ? ꯑꯁꯤꯕꯇꯅ ꯃꯥꯡꯖꯔꯤꯕ꯫ ꯄꯥꯝꯃꯨꯈ꯭ꯔꯦ ꯊꯣꯏꯕꯤꯒꯤ ꯄꯨꯟꯁꯤꯗꯣ꯫ ꯃꯄꯥꯝ ꯆꯠꯂꯒ ꯑꯗꯨꯝ ꯂꯩꯍꯜꯂꯝꯃꯁꯨ ꯉꯁꯤꯁꯨ ꯑꯗꯨꯃꯛ ꯍꯤꯡꯂꯝꯈꯤꯒꯅꯤꯀꯣ꯫ ꯑꯩꯅ ꯃꯥꯕꯨ ꯂꯧꯕꯤꯔꯨꯕꯗꯒꯤ ꯑꯩꯁꯤ ꯌꯥꯝꯅ ꯐꯠꯇꯕ ꯃꯤꯅꯤ꯫ ꯑꯩꯅ ꯊꯣꯏꯕꯤ ꯍꯥꯠꯄꯅꯤ꯫ ꯏꯃꯥ, ꯑꯩ ꯖꯦꯜꯗ ꯂꯩꯖꯈ꯭ꯔꯒꯦ" ꯍꯥꯏꯗꯨꯅ ꯌꯨꯍꯦꯟꯕꯗꯨ ꯀꯞꯂꯤ꯫ ꯀꯕꯣꯛꯂꯩ ꯃꯥꯒꯤ ꯃꯆꯥꯅ ꯖꯦꯜꯗ ꯂꯩꯖꯈ꯭ꯔꯒꯦ ꯍꯥꯏꯕꯗꯨ ꯇꯥꯕꯗ ꯃꯥꯁꯨ ꯀꯞꯇꯨꯅ ꯃꯆꯥꯕꯨ ꯊꯦꯝꯂꯤ꯫ ꯑꯗꯨꯒ ꯍꯥꯏꯔꯤ, ꯏꯃꯥꯒꯤ ꯏꯕꯨꯡꯉꯣ, ꯏꯆꯥꯅ ꯑꯗꯨꯃꯥꯏꯅ ꯇꯧꯈ꯭ꯔꯕꯗꯤ ꯏꯃꯥꯗꯤ ꯀꯝꯗꯧꯍꯧꯅꯤ? ꯊꯣꯏꯕꯤꯗꯣ ꯅꯪꯅ ꯍꯥꯠꯄ ꯅꯠꯇꯦ, ꯃꯇꯣꯝꯇ ꯁꯤꯖꯈꯤꯕꯅꯤ꯫ ꯖꯦꯜꯗ ꯂꯩꯇꯕ ꯌꯥꯗꯦ ꯍꯥꯏꯔꯒꯅ ꯏꯃꯥ ꯑꯣꯏꯅ ꯂꯩꯈꯤꯒꯦ꯫ ꯏꯃꯥ ꯏꯁꯥꯅ ꯏꯔꯥꯜꯁꯤ ꯌꯥꯖꯔꯦ꯫ ꯊꯣꯏꯕꯤ ꯍꯣꯏ ꯃꯌꯨꯝꯗ ꯄꯥꯎ ꯄꯤꯈꯤꯁꯤ, ꯑꯗꯨꯒ ꯊꯣꯏꯕꯤꯗꯣ ꯇꯨꯝꯕ ꯍꯧꯒꯠꯂꯛꯄꯗ ꯃꯪꯂꯥꯛꯅꯔꯒ ꯁꯤꯕꯅꯤ, ꯑꯌꯨꯛꯇ ꯁꯣꯔ ꯍꯣꯜꯂꯝꯗ꯭ꯔꯦ ꯑꯗꯨꯝ ꯍꯥꯏꯔꯁꯤ꯫" ꯃꯁꯥꯅ ꯂꯥꯜꯂꯦ ꯈꯪꯖꯔꯕꯁꯨ ꯇꯁꯦꯡꯅꯃꯛ ꯇꯧꯈ꯭ꯔꯤꯕ ꯃꯌꯥꯝ ꯑꯗꯨꯗꯤ ꯍꯥꯏꯗꯣꯛꯄꯃꯛꯇꯤ ꯄꯥꯝꯗ꯭ꯔꯤ꯫ ꯀꯕꯣꯛꯂꯩ ꯍꯣꯏꯒꯤ ꯃꯅꯥꯛꯇ ꯃꯨꯁꯤꯟ ꯃꯨꯅ ꯂꯦꯞꯇꯨꯅ ꯋꯥꯔꯤ ꯇꯥꯔꯤꯕ ꯊꯣꯏꯕꯤꯒꯤ ꯊꯋꯥꯏꯗꯨ ꯌꯥꯝꯅ ꯁꯥꯎꯅ ꯑꯗꯨꯋꯥꯏꯗ ꯂꯩꯕ ꯄꯣꯠꯆꯩ ꯂꯩꯃꯥꯏꯗ ꯊꯥꯗꯗꯨꯅ ꯃꯍꯥꯛ ꯂꯩꯔꯤ, ꯃꯍꯥꯛ ꯃꯐꯝꯁꯤꯗ ꯄꯦꯟꯗꯅ ꯂꯩꯔꯤ ꯍꯥꯏꯗꯅ ꯁꯞꯇ꯭ꯔ ꯇꯧꯕ ꯍꯧꯔꯛꯂꯤ꯫ ꯑꯃꯨꯛꯁꯨ ꯀꯕꯣꯛꯂꯩꯒꯤ ꯃꯈꯣꯡꯗꯨ ꯄꯥꯏꯗꯨꯅ ꯁꯣꯔꯣ ꯁꯣꯔꯣ ꯂꯩꯃꯥꯏꯗꯨꯗ ꯀꯣꯏꯆꯤꯡ ꯆꯤꯡꯗꯨꯅ ꯀꯕꯣꯛꯂꯩꯕꯨ ꯂꯥꯛꯅꯔꯤ꯫ ꯇꯧꯔꯤꯕ ꯃꯌꯥꯝꯗꯣ ꯕꯁꯟꯇ ꯑꯃꯗꯤ ꯌꯨꯍꯦꯟꯕꯅꯗꯤ ꯎꯕ ꯅꯠꯇꯦ꯫ ꯀꯕꯣꯛꯂꯩ ꯈꯛꯇ ꯂꯩꯃꯥꯏꯗ ꯃꯤꯅ ꯆꯤꯡꯕꯒꯨꯝꯅ ꯆꯤꯡꯂꯤꯕꯗꯨꯗꯤ ꯎꯏ꯫ ꯑꯗꯨꯒ ꯀꯕꯣꯛꯂꯩꯅꯗꯤ ꯃꯨꯁꯤꯟ ꯃꯨꯕ ꯑꯃ ꯃꯥꯒꯤ ꯃꯈꯣꯡ ꯄꯥꯏꯗꯨꯅ ꯆꯤꯡꯂꯤꯕꯗꯨ ꯎꯔꯤꯕꯅꯤ꯫ ꯀꯕꯣꯛꯂꯩ ꯃꯤꯍꯨꯜꯒ ꯈꯔ ꯆꯦꯟꯈꯠꯈꯤꯕꯇ ꯅꯠꯇꯅ ꯃꯁꯥ ꯄꯨꯝꯕ ꯆꯩꯅꯥꯈꯣꯜꯅ ꯄꯨꯝꯇꯦꯛ ꯇꯦꯛꯄꯒꯨꯝꯅ ꯇꯧꯔꯕꯅꯤ꯫ ꯑꯗꯨꯝꯅꯒ ꯇꯧꯔꯛꯄꯗꯨꯗ ꯃꯍꯥꯛ ꯊꯣꯏꯕꯤꯗ, "ꯏꯃꯥ ꯂꯥꯟꯖꯔꯦ, ꯏꯃꯥꯕꯨ ꯑꯃꯨꯛꯇ ꯉꯥꯛꯄꯤꯌꯨ, ꯏꯃꯥ ꯅꯪꯒꯤ ꯅꯈꯣꯡ ꯄꯥꯏꯗꯨꯅ ꯂꯥꯜꯂꯦ ꯍꯥꯏꯖꯒꯦ ꯅꯪꯉꯣꯟꯗ" ꯍꯥꯏꯗꯨꯅ ꯍꯥꯏꯔꯦ꯫ ꯀꯕꯣꯛꯂꯩ ꯀꯞꯅ ꯀꯞꯅ, "ꯊꯣꯏꯕꯤ, ꯅꯪ ꯑꯩꯈꯣꯏꯒꯤ ꯃꯤꯠꯃꯥꯡꯁꯤꯗ ꯊꯣꯛꯂꯛꯎ, ꯅꯪꯅ ꯒ꯭ꯌꯥꯟ ꯈꯪꯍꯟꯕꯁꯤ ꯇꯣꯛꯂꯣ, ꯏꯃꯥ ꯌꯥꯝꯅ ꯋꯥꯔꯤ" ꯍꯥꯏꯗꯨꯅ ꯃꯈꯨꯠ ꯑꯅꯤ ꯂꯣꯟꯅꯔꯒ ꯀꯞꯇꯨꯅ ꯍꯥꯏꯔꯤ꯫ ꯊꯣꯏꯕꯤꯒꯤ ꯐꯤꯕꯝꯗ ꯊꯣꯔꯛꯂꯤ ꯀꯕꯣꯛꯂꯩꯒꯤ ꯋꯥꯗꯨ ꯇꯥꯕꯗ, ꯑꯗꯨꯒ ꯍꯥꯏꯔꯛꯏ, "ꯏꯃꯥ, ꯑꯩꯅ ꯅꯈꯣꯏꯗ ꯂꯥꯟꯗꯤ ꯂꯥꯟꯈꯤꯗꯕꯅꯤ, ꯑꯩꯒꯤ ꯏꯔꯥꯜꯗꯤ ꯂꯩꯈꯤꯗꯕꯅꯤ, ꯑꯗꯨꯕꯨ ꯏꯃꯥꯒꯤ ꯃꯤꯆꯩꯗ ꯈꯥꯡꯕ ꯉꯝꯗ ꯑꯩ ꯉꯁꯤꯗꯤ ꯊꯋꯥꯏꯒꯤ ꯁꯛꯂꯣꯟꯗ ꯑꯣꯏꯅ ꯍꯤꯡꯂꯔꯤ꯫" ꯊꯋꯥꯏ ꯃꯤꯔꯦꯜꯗꯨ ꯍꯤꯛꯅ ꯍꯤꯛꯅ ꯀꯞꯂꯤ꯫ ꯃꯈꯣꯜꯗꯨ ꯇꯥꯕꯗ ꯀꯕꯣꯛꯂꯩꯗꯤ ꯅꯥꯀꯣꯡꯗꯒꯤ ꯏ ꯇꯥꯗꯦ ꯈꯛꯇ ꯉꯥꯏꯔꯤ꯫ ꯃꯅꯥꯀꯣꯡꯗꯣ ꯌꯥꯝꯅ ꯅꯥꯔꯗꯨꯅ ꯃꯈꯨꯠ ꯑꯅꯤꯅ ꯃꯅꯥꯀꯣꯡꯗꯨ ꯃꯦꯟꯁꯤꯟꯗꯨꯅ ꯈꯥꯡꯏ꯫ ꯊꯣꯏꯕꯤꯒꯤ ꯋꯥꯗꯨ ꯃꯅꯦꯝ ꯀꯕꯣꯛꯂꯩꯅ ꯅꯥꯀꯣꯡ ꯃꯦꯟꯁꯤꯟꯗꯨꯅ ꯇꯥꯕꯤꯗ꯭ꯔꯤꯕꯗꯨ ꯎꯕꯗ ꯈꯣꯟꯖꯦꯜꯗꯨ ꯍꯦꯟꯅ ꯀꯟꯅ ꯑꯁꯥꯎꯕ ꯄꯥꯔꯩꯅꯅ ꯂꯥꯎꯔꯛꯏ, "ꯍꯦ ꯍꯅꯨꯕꯤ, ꯅꯪꯅ ꯑꯩꯒꯨꯝꯕꯤ ꯀꯌꯥ ꯑꯣꯠꯄꯤꯗꯣꯏ ꯁꯔꯨꯛ ꯅꯪꯁꯨ ꯑꯩꯒ ꯆꯠꯃꯤꯟꯅꯈ꯭ꯔꯁꯤ꯫" ꯀꯕꯣꯛꯂꯩꯅꯗꯤ ꯌꯥꯝꯅ ꯑꯀꯤꯕ ꯃꯑꯣꯡꯗ ꯇꯥꯔꯤꯕꯗꯨ ꯌꯨꯍꯦꯟꯕ ꯑꯃꯗꯤ ꯕꯁꯟꯇꯗꯤ ꯀꯔꯤꯁꯨ ꯇꯥꯗꯦ꯫ ꯑꯗꯨꯅ ꯃꯈꯣꯏ ꯑꯅꯤꯅꯗꯤ ꯀꯕꯣꯛꯂꯩꯁꯤ ꯉꯥꯎꯔꯦ, ꯀꯤꯕ ꯍꯦꯟꯃꯜꯂꯗꯨꯅ ꯁꯣꯅꯣ ꯆꯨꯔꯦ ꯍꯥꯏꯗꯨꯅꯁꯨ, ꯄꯦꯡ ꯆꯣꯏꯔꯦ ꯍꯥꯏꯗꯨꯅꯁꯨ ꯈꯜꯂꯤ꯫ ꯀꯕꯣꯛꯂꯩꯗꯣ ꯊꯣꯏꯕꯤꯅ ꯑꯁꯥꯎꯕ ꯍꯦꯟꯖꯤꯜꯂꯛꯄꯗꯨꯗ ꯃꯅꯥꯀꯣꯡꯗ ꯅꯝꯁꯤꯜꯂꯤꯕ ꯃꯈꯨꯠꯇꯨ ꯂꯧꯊꯣꯛꯇꯨꯅ ꯊꯣꯏꯕꯤꯗ, "ꯍꯥꯏꯌꯨ, ꯅꯪꯒꯤ ꯑꯄꯥꯝꯕꯗꯨ ꯏꯃꯥ ꯇꯥꯔꯒꯦ꯫ ꯅꯥꯀꯣꯡꯁꯤꯗꯤ ꯏ ꯇꯥꯒꯗꯧꯔꯦ꯫ ꯇꯞꯅ ꯍꯥꯏꯔꯛꯎꯅꯦ ꯏꯃꯥꯒꯤ ꯏꯕꯦꯝꯃ꯫" ꯊꯣꯏꯕꯤꯅ ꯑꯃꯨꯛ ꯃꯈꯥ ꯇꯥꯔꯛꯏ, "ꯅꯍꯥꯛꯅ ꯁꯃꯥꯖ ꯃꯤꯌꯥꯝꯗ, ꯃꯔꯨ ꯑꯣꯏꯅ ꯅꯪꯒꯨꯝꯕꯤ ꯄꯨꯛꯆꯦꯜ ꯄꯤꯛꯄꯤꯁꯤꯡꯅ, ꯃꯤꯅ ꯁꯤꯈꯤꯕꯁꯦ ꯃꯤꯅ ꯆꯥꯕ ꯅꯠꯇꯦ, ꯃꯁꯥꯒꯤ ꯄꯣꯛꯄꯗꯒꯤ ꯏꯗꯨꯅ ꯌꯥꯎꯔꯝꯂꯕꯅꯤ꯫ ꯃꯍꯥꯛ ꯃꯁꯤꯒꯤ ꯄꯨꯡꯐꯝꯗ ꯁꯤꯒꯅꯤ ꯍꯥꯏꯕꯁꯤ ꯃꯔꯥꯏꯕꯛꯇ ꯇꯝꯂꯝꯂꯕ ꯄꯨꯡꯐꯝ ꯐꯥꯎꯕ ꯁꯣꯏꯕ ꯌꯥꯕ ꯅꯠꯇꯦ꯫ ꯑꯩꯅ ꯅꯨꯄꯥ ꯆꯥꯕꯤ ꯑꯣꯏꯔꯕꯗꯤ ꯅꯪꯁꯨ ꯍꯧꯖꯤꯛ ꯅꯃꯧ ꯆꯥꯕꯤꯅꯤ, ꯑꯗꯨꯒ ꯅꯆꯥꯅꯤꯄꯥꯁꯤꯅ ꯅꯨꯄꯤ ꯆꯥꯕꯤꯅꯤ ꯍꯥꯏꯗꯨꯅ ꯍꯥꯏꯔꯕꯗꯤ ꯅꯍꯥꯛ ꯌꯥꯅꯤꯡꯂꯕ꯭ꯔꯥ? ꯑꯩꯅ ꯅꯨꯡꯉꯥꯏꯔꯣꯏꯗꯕ ꯊꯕꯛꯇꯨ ꯃꯤꯉꯣꯟꯗ ꯃꯇꯨꯡ ꯃꯅꯥꯎ ꯇꯧꯒꯦ ꯈꯜꯂꯕꯗꯤ ꯑꯩ ꯑꯃꯨꯛ ꯍꯜꯂꯛꯈꯤꯅꯤ, ꯑꯗꯨꯒ ꯅꯪꯕꯨꯁꯨ ꯑꯣꯠ ꯅꯩꯈꯤꯒꯅꯤ" ꯍꯥꯏꯔꯤ꯫ ꯀꯕꯣꯛꯂꯩ ꯀꯞꯂꯗꯨꯅ, "ꯊꯣꯏꯕꯤ, ꯑꯩ ꯅꯪꯒꯤ ꯑꯄꯥꯝꯕꯗꯨ ꯇꯧꯖꯒꯦ꯫ ꯑꯩ ꯑꯃꯨꯛ ꯍꯟꯅ ꯑꯁꯣꯏꯕ ꯑꯔꯥꯟꯕ ꯇꯧꯖꯔꯔꯣꯏ꯫" ꯊꯣꯏꯕꯤ ꯑꯃꯨꯛꯀꯁꯨ ꯃꯈꯥ ꯇꯥꯔꯛꯏ, "ꯑꯗꯨꯒ ꯑꯩꯒꯤ ꯍꯛꯆꯥꯡꯕꯨꯁꯨ ꯑꯃꯨꯛꯇ ꯃꯊꯧ ꯃꯉꯝ ꯇꯧꯊꯣꯛꯄꯤꯌꯨ꯫ ꯑꯩ ꯌꯥꯝꯅ ꯋꯥꯔꯦ꯫ ꯂꯥꯏꯔꯝꯂꯦꯟꯗ ꯇꯤꯟꯈ꯭ꯔꯒꯦ" ꯍꯥꯏꯔꯝꯂꯒ ꯊꯋꯥꯏ ꯃꯤꯔꯦꯜꯗꯨ ꯃꯥꯡꯈ꯭ꯔꯦ꯫ ꯑꯗꯨꯗꯒꯤ ꯀꯕꯣꯛꯂꯩ ꯃꯥꯒꯤ ꯅꯨꯄꯥꯗ ꯑꯃꯗꯤ ꯃꯆꯥꯗ ꯑꯣꯟꯁꯤꯟꯗꯨꯅ, "ꯊꯣꯏꯕꯤ ꯍꯣꯏꯒꯤ ꯃꯌꯨꯝꯗ ꯄꯥꯎ ꯄꯤꯈ꯭ꯔꯁꯤ, ꯑꯗꯨꯒ ꯊꯣꯛꯂꯛꯄ ꯄꯨꯝꯕ ꯑꯩꯒꯤ ꯗꯥꯏꯇ ꯑꯣꯏꯖꯔꯒꯦ" ꯍꯥꯏꯔꯤ꯫ ꯊꯣꯏꯕꯤ ꯍꯣꯏꯒꯤ ꯃꯃꯥ ꯃꯄꯥꯗ ꯊꯣꯏꯕꯤꯒꯤ ꯄꯥꯎꯁꯤ ꯍꯥꯏꯈꯤꯕꯗꯨꯅ ꯃꯈꯣꯏꯁꯨ ꯂꯥꯛꯂꯗꯨꯅ ꯃꯊꯧ ꯃꯉꯝ ꯇꯧꯅꯕ ꯁꯤꯜꯂꯤ꯫ ꯊꯣꯏꯕꯤꯒꯤ ꯃꯃꯥ ꯃꯦꯅꯀꯥ ꯑꯃꯗꯤ ꯃꯄꯥ ꯆꯟꯗ꯭ꯔꯗꯨ ꯌꯥꯝꯅ ꯀꯞꯄꯤ꯫ "ꯃꯈꯣꯏꯒꯤ ꯑꯁꯣꯏꯕꯅꯤ, ꯑꯩꯈꯣꯏꯅ ꯏꯆꯥꯕꯨ ꯃꯌꯨꯝ ꯄꯥꯜꯍꯜꯂꯝꯗ꯭ꯔꯕꯗꯤ ꯑꯁꯨꯝꯅ ꯀꯔꯤꯁꯨ ꯇꯧꯔꯝꯂꯣꯏ" ꯍꯥꯏꯗꯨꯅ ꯀꯞꯂꯤ꯫ ꯊꯣꯏꯕꯤꯒꯤ ꯃꯕꯣꯛ ꯑꯁꯪꯕꯤꯁꯨ ꯏꯁꯣꯔꯗ ꯃꯥꯗꯤ ꯑꯍꯜꯒꯤ ꯃꯇꯝ ꯑꯣꯏꯔꯦ, ꯃꯥꯕꯨ ꯑꯣꯏꯅ ꯂꯧꯁꯤꯟꯕꯤꯌꯨ, ꯏꯁꯨꯕꯨ ꯊꯝꯕꯤꯔꯝꯃꯨ ꯍꯥꯏꯗꯨꯅ ꯇꯦꯡꯊꯥꯔꯤ꯫ ꯑꯗꯨꯕꯨ ꯊꯣꯏꯕꯤꯗꯤ ꯑꯃꯨꯛ ꯍꯟꯅ ꯊꯣꯛꯂꯛꯈꯤꯗ꯭ꯔꯦ, ꯍꯜꯂꯛꯄꯁꯨ ꯌꯥꯔꯔꯣꯏ꯫ ꯀꯅꯥꯅꯁꯨ ꯎꯕ ꯐꯪꯈꯤꯗ꯭ꯔꯦ, ꯆꯠꯈ꯭ꯔꯦ ꯃꯍꯥꯛꯇꯤ ꯂꯥꯏꯔꯝꯂꯦꯟꯗ꯫ ꯊꯣꯏꯕꯤꯒꯤ ꯍꯛꯆꯥꯡ ꯄꯣꯠꯂꯣꯏꯕꯤꯗꯨꯅ ꯑꯁꯊꯤ ꯁꯣꯔꯥꯠ ꯇꯧꯕꯤꯗꯨꯅ ꯊꯋꯥꯏ ꯃꯤꯔꯦꯜꯗꯨꯁꯨ ꯂꯥꯏꯔꯝꯂꯦꯟꯗ ꯏꯪꯅ ꯆꯤꯛꯅ ꯂꯩꯈ꯭ꯔꯦ꯫ ꯂꯥꯏ ꯃꯌꯥꯝꯅ ꯋꯥꯌꯦꯜꯕꯤꯗꯨꯅ ꯃꯥꯒꯤ ꯗꯥ ꯁꯨꯔꯒ ꯃꯍꯥꯛꯀ ꯄꯨꯟꯅ ꯂꯥꯏꯔꯝꯂꯦꯟꯗ ꯂꯩꯍꯟꯗꯨꯅ ꯃꯈꯣꯏ ꯑꯅꯤꯒꯤ ꯋꯥꯁꯛꯇꯨ ꯉꯥꯛꯈ꯭ꯔꯦ꯫ ꯑꯁꯨꯝꯅ ꯃꯈꯣꯏ ꯑꯅꯤ ꯃꯇꯝ ꯈꯔ ꯂꯩꯔꯒ ꯃꯄꯣꯛ ꯂꯥꯡꯑꯣꯜ ꯑꯃꯗ ꯑꯃꯨꯛ ꯏꯁꯣꯔꯅ ꯄꯣꯛꯍꯟꯕꯤꯗꯨꯅ ꯊꯣꯏꯕꯤ ꯑꯃꯗꯤ ꯁꯨꯔꯀꯨꯃꯥꯔ ꯂꯣꯏꯁꯤꯟꯈꯤꯗ꯭ꯔꯕ ꯇꯥꯏꯕꯪ ꯁꯤꯟꯊꯥ ꯂꯣꯏꯁꯤꯟꯗꯨꯅ ꯑꯍꯤꯡꯕ ꯇꯥꯏꯕꯪ ꯃꯔꯛꯇ ꯇꯤꯟꯗꯨꯅ ꯂꯩꯈ꯭ꯔꯦ꯫ ꯑꯗꯨꯕꯨ ꯌꯣꯍꯦꯟꯕꯗꯤ ꯅꯨꯄꯤ ꯑꯃꯨꯛ ꯍꯟꯅ ꯊꯤꯌꯨ ꯌꯥꯗꯅ ꯃꯍꯥꯛ ꯃꯄꯨꯟꯁꯤ ꯆꯨꯞꯄ ꯄꯥꯈ꯭ꯔꯥ ꯑꯣꯏꯖꯍꯧꯔꯒꯦ ꯍꯥꯏꯗꯨꯅ ꯂꯩ꯫ ꯌꯣꯍꯦꯟꯕꯒꯤ ꯃꯃꯥ ꯀꯕꯣꯛꯂꯩ ꯃꯍꯥꯛꯅ ꯇꯧꯖꯕ ꯑꯁꯣꯏꯕ ꯃꯌꯥꯝ ꯑꯗꯨꯅ ꯅꯤꯡꯉꯝꯗꯅ ꯀꯞꯇꯨꯅ ꯃꯥꯒꯤ ꯄꯨꯟꯁꯤꯒꯤ ꯑꯔꯣꯏꯕ ꯃꯤꯀꯨꯞꯇꯨ ꯉꯥꯏꯗꯨꯅ ꯑꯋꯥꯕ ꯃꯩꯆꯥꯛ ꯄꯨꯝꯕ ꯃꯀꯣꯛꯇ ꯊꯥꯡꯒꯠꯇꯨꯅ ꯂꯩꯔꯤ꯫ ꯊꯣꯏꯕꯤꯒꯤ ꯃꯃꯥ ꯃꯦꯅꯀꯥ ꯑꯃꯗꯤ ꯃꯄꯥ ꯆꯟꯗ꯭ꯔꯁꯨ ꯃꯆꯥꯒꯤ ꯃꯩꯆꯥꯛꯅ ꯅꯤꯡꯉꯝꯗꯕ ꯄꯤꯔꯥꯡꯒ ꯂꯣꯏꯅꯅ ꯁꯤꯕ ꯉꯥꯏꯗꯨꯅ ꯂꯩꯔꯤ꯫